ꯏꯃꯦꯖ ꯄꯥꯎꯗꯝ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯄꯥꯎꯗꯝ ꯑꯁꯤꯒꯤ ꯃꯔꯨꯑꯣꯏꯕ ꯄꯥꯎꯗ, First North East Olympic Games 2018 Chief Minister N ꯕꯤꯔꯦꯟꯅ ꯉꯁꯤ ꯍꯧꯗꯣꯛꯈ꯭ꯔꯦ꯫ "Save Loktak Our Life" ꯍꯥꯏꯕ ꯊꯤꯝꯗ ꯂꯣꯛꯇꯥꯛ ꯗꯦꯒꯤ ꯊꯧꯔꯝ ꯄꯥꯡꯊꯣꯛꯈ꯭ꯔꯦ꯫ ꯂꯣꯏꯅꯅ 42ꯁꯨꯕ ꯈꯥ ꯃꯅꯤꯄꯨꯔ ꯗ꯭ꯔꯃꯥ ꯐꯦꯁꯇꯤꯚꯦꯜ ꯉꯁꯤꯗꯒꯤ ꯍꯧꯈ꯭ꯔꯦ꯫ ꯍꯧꯖꯤꯛ ꯃꯄꯨꯡ ꯑꯣꯏꯕ ꯄꯥꯎ ꯂꯧꯕꯤꯔꯁꯤ꯫ First North East Olympic Games 2018 ꯉꯁꯤ ꯃꯅꯤꯄꯨꯔꯒꯤ CM N ꯕꯤꯔꯦꯟꯅ ꯍꯧꯗꯣꯛꯈ꯭ꯔꯦ꯫ ꯈꯨꯃꯟ ꯂꯝꯄꯥꯛꯇ ꯅꯨꯃꯤꯠ 5ꯅꯤ ꯆꯨꯞꯅ ꯆꯠꯊꯒꯗꯧꯔꯤꯕ NE Olympic games ꯉꯁꯤ ꯍꯧꯗꯣꯛꯄꯒꯤ ꯊꯧꯔꯝꯗ ꯒꯦꯝꯁꯀꯤ ꯑꯣꯔꯒꯅꯥꯏꯖꯤꯡ ꯀꯃꯤꯇꯤꯒꯤ ꯆꯤꯌꯔꯃꯦꯟꯁꯨ ꯑꯣꯏꯔꯤꯕ ꯃꯅꯤꯄꯨꯔ ꯑꯣꯂꯤꯝꯄꯤꯛ ꯑꯦꯁꯣꯁꯤꯌꯦꯁꯟꯒꯤ president, Education Minister Th Radheshyam, Deputy CM Y Joykumar, Arunachal ꯄ꯭ꯔꯗꯦꯁꯀꯤ Sports and Youth Affairs Minister Dr. Mohesh Chai, Health and Family Welfare Minister L Jayantakumar ꯑꯃꯗꯤ Youth Affairs and Sports Minister Letpao ꯍꯥꯎꯀꯤꯞꯁꯨ ꯁꯔꯨꯛ ꯌꯥꯈꯤ꯫ ꯒꯦꯝꯁ ꯑꯁꯤ NE state ꯅꯤꯄꯥꯟꯒꯤ ꯄ꯭ꯂꯦꯌꯔ ꯑꯃꯗꯤ ꯑꯣꯐꯤꯁꯤꯌꯦꯜ 2000 ꯍꯦꯟꯕꯅ ꯇꯣꯉꯥꯟ ꯇꯣꯉꯥꯟꯕ ꯗꯤꯁꯤꯄ꯭ꯂꯤꯟ 12ꯗ ꯆꯥꯡꯗꯝꯅꯒꯗꯧꯔꯤ꯫ ꯊꯧꯔꯝ ꯑꯗꯨꯗ ꯋꯥ ꯉꯥꯡꯂꯗꯨꯅ CM N ꯕꯤꯔꯦꯟꯅ ꯍꯥꯏ, ꯅꯣꯔꯊ ꯏꯁꯇ ꯂꯩꯔꯤꯕ ꯁ꯭ꯇꯦꯠꯁꯤꯡ ꯑꯁꯤꯒꯤ ꯑꯣꯂꯤꯝꯄꯤꯛ ꯑꯦꯁꯣꯁꯤꯌꯦꯁꯟꯁꯤꯡꯅ ꯃꯃꯥꯡ ꯆꯍꯤ 2017ꯀꯤ ꯖꯨꯂꯥꯏꯗ ꯈꯟꯅꯈꯤꯕꯒꯤ ꯃꯇꯨꯡ ꯏꯟꯅ NE ꯁ꯭ꯇꯦꯠꯁꯤꯡꯗ ꯁ꯭ꯄꯣꯔꯠꯁꯀꯤ ꯂꯝ ꯑꯁꯤ ꯍꯦꯟꯅ ꯆꯥꯎꯈꯠꯍꯟꯅꯕ ꯄꯥꯟꯗꯝꯗ ꯃꯅꯤꯄꯨꯔꯗ ꯑꯍꯥꯟꯕ ꯑꯣꯏꯅ ꯄꯥꯡꯊꯣꯛꯈꯤꯕꯅꯤ꯫ ꯒꯦꯝꯁ ꯑꯁꯤ ꯄꯥꯡꯊꯣꯛꯄꯗ ꯅꯣꯔꯊ ꯏꯁ ꯀꯥꯎꯟꯁꯤꯜꯅ ꯂꯨꯄꯥ ꯂꯥꯈ 20 ꯀꯥꯏꯊꯔꯛꯄꯒꯤ ꯃꯊꯛꯇ ꯁ꯭ꯇꯦꯠ ꯒꯚꯔꯟꯃꯦꯟꯠꯅ ꯂꯥꯈ 50 ꯀꯥꯏꯊꯗꯨꯅ ꯃꯄꯨꯡ ꯐꯥꯅ ꯄꯥꯡꯊꯣꯛꯅꯕ ꯍꯣꯠꯅꯔꯤ꯫ ꯃꯁꯤꯗ ꯃꯅꯤꯄꯨꯔꯒꯤ ꯃꯤꯌꯥꯝꯅ ꯑꯇꯩ ꯁ꯭ꯇꯦꯠꯁꯤꯡꯗꯒꯤ ꯂꯥꯛꯂꯤꯕꯁꯤꯡꯕꯨ ꯇꯔꯥꯝꯅ ꯑꯣꯛꯄ ꯑꯣꯏꯅ ꯁ꯭ꯄꯣꯔꯠ ꯑꯁꯤꯕꯨ ꯃꯤꯠꯌꯦꯡ ꯇꯥꯕꯤꯔꯅꯕ ꯑꯃꯗꯤ ꯂꯝꯗꯝ ꯑꯁꯤꯒꯤ ꯐꯖꯔꯕ ꯍꯣꯁꯄꯤꯇꯦꯂꯤꯇꯤ ꯎꯠꯇꯨꯅ ꯁꯔꯨꯛ ꯌꯥꯃꯤꯟꯅꯁꯤ ꯍꯥꯏꯈꯤ꯫ ꯑꯗꯨꯅ ꯁꯤꯒꯤ ꯈꯨꯗꯣꯡꯆꯥꯕꯁꯦ ꯃꯅꯤꯄꯨꯔꯒꯤ ꯃꯤꯌꯥꯝꯅ ꯊꯣꯛꯄꯤꯔꯛꯑꯒ ꯅꯨꯃꯤꯠ 5ꯅꯤꯁꯤꯗꯩꯗ ꯉꯥꯏꯍꯥꯛ ꯉꯥꯏꯍꯥꯛꯇ ꯑꯣꯏꯔꯁꯨ ꯊꯣꯛꯄꯤꯔꯛꯂꯒ ꯅꯥꯏꯕꯔꯤꯡ ꯁ꯭ꯇꯦꯠꯁꯤꯡꯗꯒꯤ ꯂꯥꯛꯏꯕ ꯁꯥꯟꯅꯔꯣꯏ ꯏꯆꯥꯁꯤꯡ, ꯏꯅꯥꯎꯁꯤꯡ ꯃꯌꯥꯝ ꯑꯁꯤꯕꯨ ꯏꯟꯀꯔꯦꯖ ꯇꯧꯕꯤꯕ ꯑꯣꯏꯅ ꯌꯦꯡꯕꯤꯔꯕ, ꯄꯨꯛꯅꯤꯡ ꯊꯧꯒꯠꯄꯤꯔꯅꯕ, ꯑꯗꯨꯒ ꯃꯌꯥꯝꯁꯤꯕꯨ ꯑꯩꯈꯣꯏꯒꯤ ꯌꯥꯝꯅ ꯐꯖꯕ ꯍꯣꯁꯄꯤꯇꯥꯂꯤꯇꯤ, ꯑꯩꯈꯣꯏꯒꯤ ꯑꯋꯥꯡꯕ ꯀꯜꯆꯔ, ꯑꯩꯈꯣꯏꯒꯤ ꯑꯋꯥꯡꯕ ꯗꯤꯁꯤꯄ꯭ꯂꯤꯟ꯫ ꯁ꯭ꯇꯦꯠꯇ ꯂꯩꯔꯤꯕ ꯁꯔꯀꯥꯔ ꯑꯁꯤꯅ ꯆꯤꯡ ꯑꯃꯁꯨꯡ ꯇꯝ ꯑꯅꯤꯒꯤ ꯃꯔꯤ ꯍꯦꯟꯅ ꯐꯒꯠꯅꯕ ꯄꯥꯏꯈꯠꯂꯤꯕ ꯊꯕꯛꯁꯤꯡꯒꯤ ꯃꯅꯨꯡꯗ ꯏꯝꯐꯥꯜ ꯇꯃꯦꯡꯂꯣꯡ ꯑꯃꯁꯨꯡ ꯏꯝꯐꯥꯜ ꯃꯣꯔꯦ ꯍꯦꯂꯤꯀꯣꯞꯇꯔ ꯁꯔꯚꯤꯁ ꯍꯧꯔꯒꯅꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯉꯁꯤ ISBT ꯈꯨꯃꯟ ꯂꯝꯄꯥꯛꯇ Manipur State Transporter Inter District Bus Service ꯑꯃꯁꯨꯡ ꯑꯦꯌꯔꯄꯣꯔꯠ ꯑꯦꯛꯁꯄ꯭ꯔꯦꯁ ꯂꯣꯟꯆꯤꯡ ꯇꯧꯕꯒꯤ ꯊꯧꯔꯝꯗ CMꯅ ꯋꯥꯐꯝ ꯑꯁꯤ ꯐꯣꯡꯗꯣꯛꯈꯤꯕꯅꯤ꯫ ꯃꯅꯤꯄꯨꯔ ꯁꯔꯀꯥꯔꯒꯤ ꯇ꯭ꯔꯥꯟꯁꯄꯣꯔꯠ ꯗꯤꯄꯥꯔꯠꯃꯦꯟꯠꯀꯤ ꯃꯈꯥꯗ ꯃꯅꯤꯄꯨꯔ ꯁ꯭ꯇꯦꯠ ꯇ꯭ꯔꯥꯟꯁꯄꯣꯔꯠ ꯁꯔꯚꯤꯁ ꯍꯧꯗꯣꯛꯇꯨꯅ ꯏꯝꯐꯥꯜꯗꯒꯤ ꯇꯣꯉꯥꯟ ꯇꯣꯉꯥꯟꯕ ꯃꯐꯝꯁꯤꯡꯗ ꯕꯁ ꯁꯔꯚꯤꯁ ꯇꯔꯨꯛ ꯍꯧꯗꯣꯛꯈ꯭ꯔꯦ꯫ ꯃꯈꯥ ꯇꯥꯅ ꯉꯁꯤ ꯏꯝꯐꯥꯜꯗꯒꯤ ꯖꯦꯁꯥꯃꯤ, ꯈꯧꯄꯨꯝ, ꯅꯨꯡꯕꯥ, ꯀꯥꯝꯖꯣꯡ, ꯇꯃꯦꯡꯂꯣꯡ ꯑꯃꯁꯨꯡ ꯇꯥꯃꯩ ꯐꯥꯎꯕ ꯆꯠꯀꯗꯕ ꯕꯁ ꯁꯔꯚꯤꯁ ꯑꯁꯤ ꯍꯧꯗꯣꯛꯄꯅꯤ꯫ ꯆꯤꯡ ꯑꯃꯁꯨꯡ ꯇꯝꯗ ꯂꯩꯔꯤꯕ ꯃꯤꯌꯥꯝꯅ ꯃꯅꯤꯄꯨꯔ ꯁ꯭ꯇꯦꯠ ꯇ꯭ꯔꯥꯟꯁꯄꯣꯔꯠꯀꯤ ꯕꯁꯁꯤꯡ ꯑꯁꯤ ꯅꯤꯡꯊꯤꯅ ꯁꯔꯚꯤꯁ ꯇꯧꯍꯟꯕꯗ ꯃꯤꯌꯥꯝꯅ ꯃꯇꯦꯡ ꯄꯥꯡꯕꯤꯌꯨ, ꯂꯣꯏꯅꯅ ꯗ꯭ꯔꯥꯏꯚꯔ ꯑꯃꯁꯨꯡ ꯍꯦꯟꯗꯤꯃꯦꯟꯁꯤꯡꯕꯨ ꯅꯨꯡꯁꯤꯅ ꯂꯣꯏꯅꯕꯤꯗꯨꯅ ꯃꯤꯌꯥꯝꯒꯤ ꯁꯔꯚꯤꯁ ꯐꯖꯅ ꯇꯧꯍꯟꯁꯤ꯫ ꯍꯧꯖꯤꯛ ꯐꯥꯎꯕꯗ ꯃꯅꯤꯄꯨꯔ ꯁ꯭ꯇꯦꯠ ꯇ꯭ꯔꯥꯟꯁꯄꯣꯔꯠꯀꯤ ꯃꯈꯥꯗ ꯄꯨꯟꯅ ꯕꯁ 12ꯅ ꯃꯤꯌꯥꯝꯒꯤ ꯁꯦꯕꯥ ꯇꯧꯔꯒꯅꯤ꯫ ꯃꯁꯤ ꯁꯔꯀꯥꯔ ꯑꯁꯤꯅ ꯄꯥꯏꯈꯠꯂꯛꯄ ꯊꯕꯛꯁꯤꯡꯗ ꯃꯤꯌꯥꯝꯒꯤ ꯃꯇꯦꯡ ꯐꯪꯕ ꯉꯝꯕꯗꯒꯤꯅꯤ꯫ ꯏꯝꯐꯥꯜ ꯖꯤꯔꯤ ꯍꯦꯂꯤꯀꯣꯞꯇꯔ ꯁꯔꯚꯤꯁ ꯍꯧꯈ꯭ꯔ ꯃꯇꯨꯡ ꯏꯝꯐꯥꯜ ꯇꯃꯦꯡꯂꯣꯡ ꯑꯃꯁꯨꯡ ꯏꯝꯐꯥꯜ ꯃꯣꯔꯦ ꯍꯦꯂꯤꯀꯣꯞꯇꯔ ꯁꯔꯚꯤꯁ ꯊꯥ ꯑꯁꯤꯒꯤ 29ꯗꯒꯤ ꯍꯧꯔꯒꯅꯤ꯫ ꯍꯌꯦꯡ ꯍꯦꯂꯤꯀꯣꯞꯇꯔ ꯁꯔꯚꯤꯁ ꯑꯁꯤ ꯍꯧꯅꯕ ꯇ꯭ꯔꯥꯌꯦꯜꯁꯨ ꯇꯧꯔꯒꯅꯤ꯫ ꯃꯤꯌꯥꯝ ꯑꯃꯁꯨꯡ ꯅꯤꯉꯣꯜ ꯆꯥꯛꯀꯧꯕꯒꯤ ꯈꯜꯂꯒ ꯍꯦꯂꯤꯀꯣꯞꯇꯔ ꯁꯔꯚꯤꯁ ꯑꯁꯤ ꯅꯣꯡꯃꯥꯏꯖꯤꯡ ꯑꯃꯁꯨꯡ ꯅꯤꯉꯣꯜ ꯆꯥꯛꯀꯧꯕ ꯅꯨꯃꯤꯠꯇ ꯁꯔꯚꯤꯁ ꯇꯧꯔꯒꯅꯤ ꯍꯥꯏꯕ ꯋꯥꯐꯝꯁꯨ ꯊꯝꯈꯤ꯫ ꯍꯧꯈꯤꯕ ꯃꯇꯝꯗ ꯂꯝꯗꯝ ꯑꯁꯤꯕꯨ ꯉꯥꯛꯂꯝꯕ ꯑꯍꯜ ꯂꯃꯟ ꯏꯄꯥ ꯏꯄꯨꯁꯤꯡ ꯑꯩꯈꯣꯏꯅ ꯀꯥꯎꯐꯝ ꯊꯣꯛꯇꯦ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡꯍꯅ ꯐꯣꯡꯗꯣꯛꯈ꯭ꯔꯦ꯫ ꯉꯁꯤ ꯀꯪꯂꯥ ꯎꯇ꯭ꯔꯥ ꯁꯪꯂꯦꯟ ꯃꯃꯥꯡꯗ ꯄꯥꯡꯊꯣꯛꯈꯤꯕ ꯃꯦꯔꯥ ꯍꯧ ꯆꯣꯡꯕꯒꯤ ꯊꯧꯔꯝꯒ ꯃꯔꯤ ꯂꯩꯅꯅ ꯆꯤꯐ ꯃꯤꯅꯤꯁꯇꯔ ꯃꯈꯥ ꯇꯥꯔꯗꯨꯅ ꯅꯤꯡꯊꯧ ꯄꯥꯟꯕ ꯂꯩꯕꯥꯛ ꯑꯃ ꯑꯣꯏꯔꯝꯕꯗꯒꯤ ꯑꯩꯈꯣꯏ ꯂꯩꯔꯤꯕꯅꯤ꯫ ꯃꯇꯝ ꯑꯗꯨꯗ ꯄꯥꯜꯂꯝꯕ ꯅꯤꯡꯊꯧꯁꯤꯡ ꯑꯃꯗꯤ ꯃꯈꯣꯏꯒꯤ ꯆꯠꯅꯕꯤꯁꯤꯡꯕꯨ ꯑꯩꯈꯣꯏꯅ ꯊꯧꯒꯜꯂꯣꯟ ꯎꯠꯄ ꯃꯊꯧ ꯇꯥꯏ꯫ ꯅꯤꯡꯊꯧꯒꯤ ꯆꯠꯅꯕꯤꯕꯨ ꯌꯣꯛꯈꯠꯇꯨꯅ ꯊꯝꯕ ꯇꯉꯥꯏ ꯐꯗꯦ꯫ ꯃꯅꯤꯄꯨꯔ ꯑꯁꯤ ꯃꯆꯦꯠ ꯃꯆꯦꯠ ꯇꯥꯗꯨꯅ ꯂꯩꯔꯝꯕꯗꯒꯤ ꯑꯃꯨꯛꯇꯪ ꯄꯨꯟꯁꯤꯟꯅꯕ ꯃꯤꯌꯥꯝꯒꯤ ꯋꯥꯈꯜꯗ ꯃꯇꯝ ꯁꯥꯡꯅꯗꯒꯤ ꯐꯥꯎꯗꯨꯅ ꯂꯥꯛꯈꯤ꯫ ꯑꯅꯧꯕ ꯁꯔꯀꯥꯔ ꯑꯁꯤꯅ ꯍꯦꯛ ꯄꯥꯜꯂꯛꯄꯒ ꯇꯣꯈꯥꯏ ꯇꯣꯈꯥꯏꯅ ꯄꯥꯡꯊꯣꯛꯂꯝꯕꯒꯤ ꯊꯧꯔꯝ ꯁꯔꯀꯥꯔꯅ ꯂꯧꯁꯤꯟꯗꯨꯅ ꯁ꯭ꯇꯦꯠꯀꯤ ꯊꯥꯛꯇ ꯄꯥꯡꯊꯣꯛꯄ ꯍꯧꯈꯤ꯫ ꯑꯍꯥꯟꯕ ꯄꯥꯡꯊꯣꯛꯄ ꯃꯇꯝꯗ ꯑꯦꯋꯦꯔꯅꯦꯁ ꯋꯥꯠꯄꯅ ꯑꯔꯥꯞꯄ ꯈꯨꯡꯒꯪ ꯑꯃꯗꯤ ꯆꯤꯡꯒꯤ ꯃꯐꯝꯁꯤꯡꯗꯒꯤ ꯃꯤꯑꯣꯏ ꯀꯌꯥ ꯂꯥꯛꯇ꯭ꯔꯕꯁꯨ, ꯍꯟꯗꯛꯀꯤ ꯃꯦꯔꯥ ꯍꯧ ꯆꯣꯡꯕ ꯑꯁꯤꯗꯗꯤ ꯀꯥꯡꯂꯨꯞ ꯁꯨꯅ ꯄꯨꯟꯕ ꯉꯝꯂꯤꯕ ꯑꯁꯤꯅ ꯑꯄꯨꯟꯕꯒꯤ ꯁꯛꯇꯝ ꯑꯃ ꯁꯥꯒꯠꯄ ꯉꯝꯂꯦ ꯍꯥꯏꯕ ꯇꯥꯛꯄꯅꯤ꯫ ꯉꯁꯤ ꯈ꯭ꯔꯤꯁꯇꯤꯌꯥꯟ ꯂꯥꯏꯅꯤꯡ ꯆꯠꯄ ꯃꯤꯑꯣꯏꯁꯤꯡꯅ ꯆꯔꯆ ꯍꯣꯡꯗꯣꯛ ꯍꯣꯡꯖꯤꯟꯒꯤ ꯃꯇꯥꯡꯗ ꯔꯦꯂꯤ ꯑꯃ ꯆꯠꯈꯤꯕ ꯑꯗꯨ ꯁ꯭ꯇꯦꯠ ꯁꯔꯀꯥꯔꯒꯤ ꯈꯨꯠꯇ ꯂꯩꯇꯦ꯫ ꯔꯤꯝꯁ ꯀꯦꯝꯄꯁ ꯃꯅꯨꯡꯗ ꯁꯥꯕ ꯆꯔꯆ ꯑꯃ ꯍꯣꯡꯗꯣꯛ ꯍꯣꯡꯖꯤꯟ ꯇꯧꯕꯒꯤ ꯃꯇꯥꯡꯗꯅꯤ꯫ ꯔꯤꯝꯁ ꯑꯁꯤ ꯁꯦꯟꯇꯔꯒꯤ ꯃꯈꯥꯗ ꯂꯩꯕ ꯃꯔꯝꯅ ꯁ꯭ꯇꯦꯠꯅ ꯈꯨꯠ ꯊꯤꯡꯖꯤꯟꯕ ꯉꯝꯗꯦ꯫ ꯃꯤꯑꯣꯏ ꯈꯔꯅ ꯕꯤꯖꯦꯄꯤꯒꯤ ꯁꯔꯀꯥꯔꯅ ꯙꯔꯃꯒꯤ ꯃꯔꯝꯗ ꯑꯌꯦꯠꯄ ꯄꯤꯔꯦ ꯍꯥꯏꯔꯤꯕ ꯑꯗꯨ ꯌꯨꯝꯐꯝ ꯌꯥꯎꯗꯕ ꯋꯥꯐꯝꯅꯤ꯫ ꯁ꯭ꯇꯦꯠꯇ ꯄꯥꯜꯂꯤꯕ ꯕꯤꯖꯦꯄꯤꯅ ꯂꯨꯆꯤꯡꯕ ꯁꯔꯀꯥꯔ ꯑꯁꯤꯅ ꯇꯣꯉꯥꯟ ꯇꯣꯉꯥꯟꯕ ꯂꯥꯏꯅꯤꯡ ꯂꯥꯏꯁꯣꯟ ꯆꯠꯂꯤꯕ ꯐꯨꯔꯨꯞ ꯈꯨꯗꯤꯡꯃꯛ ꯑꯃꯠꯇ ꯑꯣꯏꯅ ꯂꯧꯏ ꯍꯥꯏꯈꯤ꯫ ꯌꯥꯝꯅ ꯑꯩꯈꯣꯏꯗ ꯊꯃꯣꯏꯗ ꯅꯨꯡꯉꯥꯏꯖꯕ, ꯂꯥꯞꯄ ꯂꯥꯞꯄꯕ ꯆꯤꯡꯒꯤ ꯈꯨꯟꯗꯒꯤ, ꯔꯨꯔꯦꯜꯒꯤ ꯑꯦꯔꯤꯌꯥ, ꯈꯨꯡꯒꯪꯒꯤ ꯑꯦꯔꯤꯌꯥꯁꯤꯡꯗꯒꯤ, ꯏꯝꯐꯥꯜꯒꯤ ꯑꯦꯔꯤꯌꯥꯁꯤꯡꯗꯒꯤ ꯂꯨꯆꯤꯡꯕ ꯃꯌꯥꯝ ꯑꯃ, ꯑꯣꯅꯔꯦꯕꯜ MLA, ministers ꯃꯌꯥꯝꯁꯤꯡꯒꯤ ꯂꯨꯆꯤꯡꯕ ꯂꯨꯆꯤꯡꯕꯤ ꯃꯌꯥꯝ ꯄꯨꯜꯂꯀꯥꯟꯗ ꯑꯄꯨꯟꯕ ꯏꯃꯥ ꯂꯩꯕꯥꯛꯁꯤꯒꯤ ꯁꯛꯇꯝ ꯑꯃ ꯌꯥꯝꯅ ꯍꯤꯁꯇꯣꯔꯤꯛ ꯑꯣꯏꯅ ꯎꯠꯄꯁꯦ, ꯃꯁꯤꯗꯒꯤ ꯍꯦꯟꯅ ꯅꯨꯡꯉꯥꯏꯕ, ꯑꯩ ꯆꯤꯐ ꯃꯤꯅꯤꯁꯇꯔ ꯑꯃ ꯑꯣꯏꯅ ꯃꯁꯤꯗꯒꯤ ꯍꯦꯟꯅ ꯅꯨꯡꯉꯥꯏꯕ ꯑꯩ ꯑꯅꯤ ꯊꯣꯛꯀꯅꯤ ꯍꯥꯏꯕ ꯊꯥꯖꯗꯦ꯫ ꯆꯤꯡ ꯇꯝ ꯑꯅꯤꯒꯤ ꯅꯨꯡꯁꯤꯅꯕꯒꯤ ꯃꯔꯤ ꯎꯠꯄ ꯀꯨꯝꯍꯩ ꯃꯦꯔꯥ ꯍꯧ ꯆꯣꯡꯕꯒꯤ ꯊꯧꯔꯝ ꯑꯗꯨ ꯁꯅꯥ ꯀꯣꯅꯨꯡ ꯑꯃꯁꯨꯡ ꯀꯪꯂꯥꯗ ꯄꯥꯡꯊꯣꯛꯈꯤ꯫ ꯊꯧꯔꯝ ꯑꯗꯨꯒ ꯃꯔꯤ ꯂꯩꯅꯅ ꯀꯣꯅꯨꯡꯗꯒꯤ ꯀꯪꯂꯥ ꯐꯥꯎꯕ ꯆꯤꯡꯃꯤ ꯇꯝꯃꯤ ꯈꯣꯡꯆꯠ ꯑꯃ ꯆꯠꯈꯤ꯫ ꯆꯤꯡ ꯇꯝ ꯄꯣꯠ ꯂꯥꯟꯅꯕ ꯑꯃꯁꯨꯡ ꯂꯝꯗꯝ ꯑꯁꯤꯗ ꯃꯩꯍꯧꯔꯣꯜꯗꯒꯤ ꯈꯨꯟꯗꯥꯃꯤꯟꯅꯔꯛꯂꯕ ꯀꯥꯡꯂꯨꯞ ꯐꯨꯔꯨꯞ ꯀꯌꯥꯒꯤ ꯅꯥꯠꯀꯤ ꯑꯣꯏꯕ ꯊꯧꯔꯝ ꯀꯌꯥ ꯄꯥꯡꯊꯣꯛꯄꯅ ꯅꯨꯃꯤꯠ ꯑꯁꯤꯒꯤ ꯃꯄꯨꯡ ꯑꯣꯏꯕ ꯁꯛꯇꯝ ꯑꯣꯏꯈꯤ꯫ ꯊꯧꯔꯝ ꯑꯗꯨꯗ ꯃꯅꯤꯄꯨꯔꯒꯤ ꯅꯤꯡꯊꯧ ꯃꯩꯗꯤꯡꯉꯨ ꯂꯩꯁꯦꯝꯕ ꯁꯅꯥꯖꯥꯎꯕ ꯑꯃꯁꯨꯡ Art and Culture Minister L ꯖꯌꯟꯇꯀꯨꯃꯥꯔꯁꯨ ꯁꯔꯨꯛ ꯌꯥꯈꯤ꯫ ꯍꯧꯔꯛꯐꯝ ꯁꯥꯠꯐꯝ ꯃꯥꯟꯅꯕ ꯆꯤꯡꯕꯨꯔꯣꯏ ꯇꯝꯕꯨꯔꯣꯏ ꯀꯩꯗꯧꯅꯨꯡꯗ ꯀꯥꯏꯅꯕ ꯌꯥꯔꯣꯏ ꯍꯥꯏꯕ ꯋꯥꯈꯜꯂꯣꯟꯒ ꯂꯣꯏꯅꯅ 18ꯁꯨꯕ ꯃꯦꯔꯥ ꯍꯧ ꯆꯣꯡꯕ ꯊꯧꯔꯝ ꯀꯤꯌꯥꯝꯕ ꯅꯤꯡꯁꯤꯡ ꯁꯪꯂꯦꯟ ꯕꯤꯁꯅꯨꯄꯨꯔꯗ ꯃꯂꯤꯌꯥꯐꯝ ꯄꯜꯆꯥ ꯀꯨꯝꯁꯤꯡ 3416ꯁꯨꯕ ꯅꯨꯃꯤꯠ ꯑꯀꯣꯝꯂꯨꯞ ꯀꯪꯂꯩꯄꯥꯛꯅ ꯁꯤꯟꯗꯨꯅ ꯄꯥꯡꯊꯣꯛꯈ꯭ꯔꯦ꯫ ꯑꯃꯨꯀꯣꯒꯤ ꯚꯥꯏꯁ ꯄ꯭ꯔꯁꯤꯗꯦꯟꯠ ꯅꯟꯗꯣ ꯂꯨꯋꯥꯡꯅ ꯐꯣꯡꯗꯣꯛꯈꯤꯕꯗ, ꯃꯦꯔꯥ ꯍꯧ ꯆꯣꯡꯕ ꯊꯧꯔꯝ ꯑꯁꯤ ꯆꯤꯡꯕꯨꯔꯣꯏ ꯇꯝꯕꯨꯔꯣꯏ ꯃꯔꯨꯞ ꯑꯣꯏꯕꯒꯤ ꯃꯔꯤ ꯆꯦꯠꯁꯤꯜꯍꯟꯅꯕ ꯃꯔꯨꯞ ꯑꯣꯏꯕꯒꯤ ꯅꯨꯃꯤꯠꯅꯤ꯫ ꯆꯍꯤ ꯑꯃꯒꯤ ꯃꯅꯨꯡꯗ ꯆꯤꯡ ꯇꯝ ꯅꯨꯃꯤꯠ ꯑꯁꯤꯗ ꯎꯅꯗꯨꯅ ꯁꯛꯈꯪ ꯃꯥꯏꯈꯪꯅꯕꯒꯤ ꯃꯔꯝ ꯑꯣꯏꯕꯅ ꯂꯥꯟ ꯀꯌꯥ ꯊꯣꯛꯀꯗꯕꯗꯒꯤꯁꯨ ꯀꯟꯈꯤꯕꯅꯤ꯫ ꯆꯍꯤ ꯑꯁꯤꯗ ꯅꯥꯠꯀꯤ ꯑꯣꯏꯕ ꯁꯥꯟꯅ ꯈꯣꯠꯅꯕ ꯁꯤꯡꯅꯗꯨꯅ ꯁꯥꯟꯅꯃꯤꯟꯅꯕ ꯅꯨꯃꯤꯠꯅꯤ꯫ ꯆꯍꯤꯒꯤ ꯑꯣꯏꯕ ꯃꯍꯩ ꯃꯔꯣꯡ ꯑꯅꯧ ꯑꯄꯦꯟ ꯀꯌꯥ ꯄꯨꯔꯛꯇꯨꯅ ꯆꯤꯡ ꯇꯝ ꯈꯨꯗꯣꯜ ꯄꯤꯅꯗꯨꯅ ꯃꯔꯨꯞ ꯑꯣꯏꯕꯒꯤ ꯅꯨꯡꯁꯤꯅꯕꯒꯤ ꯃꯔꯤ ꯍꯦꯟꯒꯠꯅꯕ ꯊꯧꯔꯝꯅꯤ꯫ ꯃꯦꯔꯥ ꯍꯧ ꯆꯣꯡꯕꯒꯤ ꯊꯧꯔꯝ ꯑꯁꯤ ꯌꯥꯝꯅ ꯃꯔꯨ ꯑꯣꯏꯔꯛꯂꯤ, ꯑꯗꯨꯕꯨ ꯄꯨꯋꯥꯔꯤ ꯀꯥꯎꯊꯣꯛꯂꯒ ꯑꯅꯧꯕ ꯃꯤꯔꯝꯒꯤ ꯆꯠꯅꯕꯤꯗ ꯉꯥꯎꯅꯕꯗꯒꯤ ꯑꯩꯈꯣꯏꯒꯤ ꯁꯛꯇꯝ ꯃꯥꯡꯊꯔꯛꯂꯤ꯫ ꯑꯩꯈꯣꯏꯒꯤ ꯅꯥꯠ ꯆꯠꯅꯕꯤ ꯀꯪꯂꯥ ꯃꯁꯛ ꯈꯪꯅꯕ ꯆꯤꯡ ꯇꯝꯒꯤ ꯋꯥꯔꯤ ꯅꯧꯅ ꯅꯤꯡꯁꯤꯡꯃꯤꯟꯅꯕ ꯇꯉꯥꯏ ꯐꯗꯦ ꯍꯥꯏꯈꯤ꯫ ꯊꯧꯔꯝ ꯑꯗꯨꯗ ꯑꯀꯣꯝꯂꯨꯞꯀꯤ ꯄ꯭ꯔꯁꯤꯗꯦꯟꯠ ꯏꯟꯆꯥꯔꯖ ꯁꯟꯖꯤꯠ ꯁꯣꯔꯥꯏꯁ꯭ꯔꯝ, MLA ꯒꯣꯕꯤꯟꯗꯥꯁ ꯀꯣꯟꯊꯧꯖꯝ, UCMꯒꯤ ꯚꯥꯏꯁ ꯄ꯭ꯔꯁꯤꯗꯦꯟꯠ KSH ꯁꯣꯃꯔꯦꯟꯗ꯭ꯔꯣ, ꯑꯦꯛꯁ MLA N ꯃꯪꯒꯤ, ꯗꯥꯛꯇꯔ I ꯏꯕꯣꯍꯜꯕꯤ, ꯇꯃꯦꯡꯂꯣꯡꯒꯤ ADC member ꯑꯂꯝ ꯊꯣꯏꯇꯦꯛꯅꯆꯤꯡꯕ ꯁꯔꯨꯛ ꯌꯥꯈꯤ꯫ ꯆꯔꯆꯄꯨ ꯙꯔꯃꯒꯤ ꯑꯣꯏꯕ ꯔꯤꯀꯛꯅꯥꯏꯖ ꯇꯧꯕꯗ ꯌꯥꯎꯔꯛꯇꯕꯒꯤ ꯃꯥꯌꯣꯛꯇ ꯉꯁꯤ ꯑꯣꯜ ꯃꯅꯤꯄꯨꯔ ꯈ꯭ꯔꯤꯁꯇꯤꯌꯥꯟ ꯑꯣꯔꯒꯅꯥꯏꯖꯦꯁꯟꯒꯤ ꯂꯨꯆꯤꯡꯕꯁꯤꯡ ꯌꯥꯎꯅ ꯃꯤꯑꯣꯏ ꯀꯌꯥꯅ ꯄ꯭ꯔꯣꯇꯦꯁ ꯇꯧꯗꯨꯅ ꯔꯦꯂꯤ ꯆꯠꯈ꯭ꯔꯦ꯫ ꯈꯣꯡꯆꯠ ꯑꯗꯨ ꯊꯥꯎ ꯒ꯭ꯔꯥꯎꯟꯗꯒꯤ ꯍꯧꯔꯒ ꯈꯨꯌꯥꯊꯣꯡ ꯈꯣꯡꯅꯥꯡ ꯑꯅꯤ ꯀꯥꯔꯛ ꯐꯥꯎꯔꯒ ꯑꯃꯨꯛ ꯊꯥꯎ ꯒ꯭ꯔꯥꯎꯟꯗ ꯂꯥꯛꯇꯨꯅ ꯃꯤꯌꯥꯝꯒꯤ ꯃꯤꯐꯝ ꯄꯥꯡꯊꯣꯛꯈꯤ꯫ ꯔꯦꯂꯤ ꯑꯗꯨꯗ ꯁꯔꯨꯛ ꯌꯥꯈꯤꯕꯁꯤꯡꯅ "ꯅꯣ ꯆꯔꯆ, ꯅꯣ ꯄꯤꯁ" ꯍꯥꯏꯕ ꯋꯥꯔꯣꯜ ꯀꯌꯥ ꯏꯕ ꯄ꯭ꯂꯦꯀꯥꯔꯗꯁꯤꯡ ꯄꯥꯏꯈꯤ꯫ ꯑꯣꯏꯔꯤꯕ ꯐꯤꯕꯝ ꯑꯦꯝꯀꯣꯒꯤ ꯄ꯭ꯔꯁꯤꯗꯦꯟꯠꯅ ꯍꯧꯖꯤꯛ ꯂꯩꯔꯤꯕ ꯁꯔꯀꯥꯔ ꯑꯁꯤꯅ ꯌꯦꯡꯁꯤꯟꯕꯤꯌꯨ ꯍꯥꯏꯈꯤ꯫ ꯆꯔꯆꯄꯨ ꯙꯔꯃꯒꯤ ꯑꯣꯏꯕ ꯔꯤꯀꯛꯅꯥꯏꯖ ꯇꯧꯕꯗ ꯌꯥꯎꯔꯛꯇꯕ ꯍꯥꯏꯕꯁꯤ ꯈ꯭ꯔꯤꯁꯇꯤꯌꯥꯟ ꯑꯣꯔꯒꯅꯥꯏꯖꯦꯁꯟꯁꯤꯡꯕꯨ ꯃꯤꯠꯌꯦꯡ ꯆꯪꯗꯕꯅꯤ ꯍꯥꯏꯅꯁꯨ ꯐꯣꯡꯗꯣꯛꯂꯤ꯫ ꯂꯣꯛꯇꯥꯛ ꯗꯦ ꯁꯦꯂꯦꯕ꯭ꯔꯦꯁꯟ ꯀꯃꯤꯇꯤ ꯀꯣꯝꯂꯥꯈꯣꯡꯅ ꯁꯤꯟꯗꯨꯅ 23ꯁꯨꯕ ꯂꯣꯛꯇꯥꯛ ꯗꯦ ꯁꯦꯂꯦꯕ꯭ꯔꯦꯁꯟ ꯉꯁꯤ ꯀꯣꯝꯂꯥꯈꯣꯡ ꯆꯤꯡꯊꯤꯗ ꯄꯥꯡꯊꯣꯛꯈ꯭ꯔꯦ꯫ "ꯁꯦꯚ ꯂꯣꯛꯇꯥꯛ ꯑꯋꯥꯔ ꯂꯥꯏꯐ" ꯍꯥꯏꯕ ꯊꯤꯝꯗ ꯄꯥꯡꯊꯣꯛꯈꯤꯕ ꯉꯁꯤꯒꯤ ꯊꯧꯔꯝ ꯑꯗꯨꯗ ꯃꯅꯤꯄꯨꯔ ꯂꯩꯉꯥꯛꯀꯤ ꯃꯍꯨꯠ Town Planning, Forest and Environment ꯑꯃꯗꯤ Horticulture and Soil Conservation Minister ꯊꯧꯅꯥꯎꯖꯝ ꯁ꯭ꯌꯥꯝꯀꯨꯃꯥꯔꯅ ꯑꯊꯣꯏꯕ ꯃꯤꯊꯨꯡ, ꯃꯅꯤꯄꯨꯔ ꯂꯩꯉꯥꯛꯀꯤ ꯗꯤꯄꯨꯇꯤ ꯁ꯭ꯄꯤꯀꯔ ꯀꯣꯡꯈꯥꯝ ꯔꯣꯕꯤꯟꯗ꯭ꯔꯣꯅ ꯊꯧꯔꯝ ꯃꯄꯨ, ꯁꯦꯛꯃꯥꯏ ACꯒꯤ MLA chairman Manipur Building and Construction Board ꯍꯩꯈꯥꯝ ꯗꯤꯡꯒꯣ, ꯌꯥꯏꯁ꯭ꯀꯨꯜ ACꯒꯤ MLA ꯊꯣꯛꯆꯣꯝ ꯁꯇ꯭ꯌꯕ꯭ꯔꯇ ꯑꯃꯗꯤ ꯑꯇꯩ ꯁꯛꯅꯥꯏꯔꯕ ꯃꯤꯑꯣꯏ ꯀꯌꯥꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯑꯊꯣꯏꯕ ꯃꯤꯊꯨꯡꯂꯦꯟꯁꯤꯡꯅ ꯂꯣꯛꯇꯥꯛ ꯄꯥꯠ ꯃꯌꯥꯏꯗ ꯍꯤ ꯇꯣꯡꯗꯨꯅ ꯐꯤꯁꯔꯤ ꯗꯤꯄꯥꯔꯠꯃꯦꯟꯠꯅ ꯁ꯭ꯄꯣꯟꯁꯔ ꯇꯧꯕ ꯃꯁꯤꯡ ꯌꯥꯝꯂꯕ ꯉꯥ ꯃꯆꯥ ꯊꯥꯗꯣꯛꯈꯤ꯫ ꯂꯣꯏꯅꯅ ꯂꯣꯛꯇꯥꯛ ꯄꯥꯠꯀꯤ ꯏꯁꯤꯡ ꯁꯣꯛꯇꯨꯅ ꯃꯄꯨꯡ ꯑꯣꯏꯕ ꯊꯧꯔꯝꯁꯤꯡ ꯄꯥꯡꯊꯣꯛꯈꯤ꯫ ꯅꯥꯠꯀꯤ ꯑꯣꯏꯕ ꯊꯧꯔꯝꯁꯤꯡꯒ ꯂꯣꯏꯅꯅ ꯄꯥꯡꯊꯣꯛꯈꯤꯕ ꯉꯁꯤꯒꯤ ꯊꯧꯔꯝ ꯑꯗꯨꯗ ꯂꯣꯛꯇꯥꯛ ꯀꯟꯕ ꯍꯥꯏꯕꯁꯤ ꯃꯤꯌꯥꯝꯒꯤ ꯊꯧꯗꯥꯡꯅꯤ, ꯂꯩꯉꯥꯛꯀꯤꯗꯤ ꯆꯨꯝꯅꯈꯛꯀꯤ ꯂꯣꯛꯇꯥꯛ ꯀꯟꯕꯗ ꯃꯤꯌꯥꯝꯕꯨ ꯃꯃꯥꯏ ꯆꯨꯝꯕꯅꯤ ꯍꯥꯏꯅ ꯋꯥꯉꯥꯡꯂꯣꯏ ꯀꯌꯥꯅ ꯐꯣꯡꯗꯣꯛꯅꯈꯤ꯫ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯃꯤꯅꯤꯁꯇꯔ ꯁ꯭ꯌꯥꯝꯀꯨꯃꯥꯔꯅ ꯐꯣꯡꯗꯣꯛꯈꯤꯕꯗ, ꯃꯤꯑꯣꯏꯕ ꯑꯩꯈꯣꯏꯁꯤ ꯏꯁꯥꯒꯤ ꯈꯨꯗꯣꯡꯆꯥꯕ ꯈꯔꯒꯤꯗꯃꯛ ꯇꯨꯡꯒꯤ ꯃꯤꯔꯣꯜꯒꯤ ꯈꯟꯗꯦ꯫ ꯑꯩꯈꯣꯏꯅ ꯑꯩꯈꯣꯏꯒꯤ ꯇꯨꯡꯒꯤ ꯃꯤꯔꯣꯜꯒꯤꯗꯃꯛ ꯈꯟꯁꯤ, ꯑꯩꯈꯣꯏꯅ ꯑꯩꯈꯣꯏꯒꯤ ꯂꯣꯛꯇꯥꯛ ꯀꯟꯁꯤ, ꯑꯩꯈꯣꯏ ꯁꯉꯥꯏ ꯀꯟꯁꯤ, ꯂꯣꯏꯅꯅ ꯃꯤꯔꯝꯗꯒꯤ ꯄꯥꯏꯔꯛꯄ ꯎꯆꯦꯛꯁꯤꯡ ꯉꯥ ꯐꯥꯕꯒꯤ ꯅꯃꯥꯗ ꯍꯥꯠꯇꯣꯛꯄꯤꯕ ꯑꯁꯤ ꯇꯧꯕꯤꯒꯅꯨ ꯍꯥꯏꯅ ꯑꯄꯤꯜ ꯇꯧꯈꯤ꯫ ꯁ꯭ꯇꯦꯠ ꯑꯁꯤꯒꯤ ꯂꯧꯎꯕꯁꯤꯡꯅ ꯄꯣꯠꯊꯣꯛ ꯍꯦꯟꯅ ꯄꯨꯊꯣꯛꯄ ꯉꯝꯅꯕꯒꯤꯗꯃꯛ ꯃꯔꯤ ꯂꯩꯅꯕ ꯗꯤꯄꯥꯔꯠꯃꯦꯟꯠꯁꯤꯡꯅ ꯄꯤꯕ ꯇ꯭ꯔꯦꯅꯤꯡꯁꯤꯡ ꯄꯨꯛꯅꯤꯡ ꯆꯪꯅ ꯅꯤꯡꯊꯤꯅ ꯌꯥꯎꯗꯨꯅ ꯄꯣꯠꯊꯣꯛ ꯃꯔꯥꯡ ꯀꯥꯏꯅ ꯄꯨꯊꯣꯛꯅꯕ ꯍꯣꯠꯅꯁꯤ ꯍꯥꯏꯅ ꯍꯣꯔꯇꯤꯀꯜꯆꯔ ꯑꯦꯟ ꯁꯣꯏꯜ ꯀꯟꯖꯔꯚꯦꯁꯟꯒꯤ ꯃꯤꯅꯤꯁꯇꯔ T.I. ꯁ꯭ꯌꯥꯝꯀꯨꯃꯥꯔꯅ ꯐꯣꯡꯗꯣꯛꯈ꯭ꯔꯦ꯫ ꯍꯣꯔꯇꯤꯀꯜꯆꯔ ꯑꯦꯟ ꯁꯣꯏꯜ ꯀꯟꯖꯔꯚꯦꯁꯟ ꯗꯤꯄꯥꯔꯠꯃꯦꯟꯠꯅ ꯁꯤꯟꯗꯨꯅ ꯈꯣꯡꯍꯥꯝꯄꯥꯠꯀꯤ ꯈꯣꯡꯍꯥꯝꯄꯥꯠ ꯇ꯭ꯔꯦꯅꯤꯡ ꯍꯣꯜꯗ ꯄꯥꯡꯊꯣꯛꯄ Mission for Integrated Development of Horticulture, MIDH ꯁ꯭ꯀꯤꯝꯒꯤ ꯃꯈꯥꯗ ꯈꯟꯒꯠꯂꯕ ꯁ꯭ꯇꯦꯠ ꯑꯁꯤꯒꯤ ꯂꯧꯃꯤꯁꯤꯡꯗ ꯃꯤꯅꯤꯁꯇꯔ ꯁ꯭ꯌꯥꯝꯀꯨꯃꯥꯔꯅ ꯅꯤꯡꯊꯝꯊꯥꯒꯤ ꯃꯔꯨ ꯃꯔꯥꯡ ꯌꯦꯟꯊꯣꯛꯈ꯭ꯔꯦ꯫ ꯌꯦꯟꯊꯣꯛꯄꯒꯤ ꯊꯧꯔꯝ ꯑꯁꯤꯗ ꯁ꯭ꯌꯥꯝꯀꯨꯃꯥꯔꯅ ꯍꯥꯏ, ꯆꯤꯐ ꯃꯤꯅꯤꯁꯇꯔ N. ꯕꯤꯔꯦꯟꯒꯤ ꯂꯨꯆꯤꯡ ꯃꯈꯥꯗ ꯗꯤꯄꯥꯔꯠꯃꯦꯟꯠ ꯑꯁꯤꯅ ꯂꯝꯗꯝ ꯑꯁꯤꯗ ꯄꯥꯡꯊꯣꯛꯂꯤꯕ ꯄꯣꯠꯊꯣꯛꯁꯤꯡ ꯑꯁꯤ ꯁ꯭ꯇꯦꯠ ꯑꯁꯤꯒꯤ ꯑꯣꯏꯅ ꯀꯣꯟꯅꯖꯅꯕ ꯀꯟꯅ ꯍꯣꯠꯅꯔꯤ꯫ ꯃꯔꯝ ꯑꯗꯨꯅ ꯂꯝꯗꯝ ꯑꯁꯤꯗ ꯂꯩꯔꯤꯕ ꯂꯧꯎꯕꯁꯤꯡꯅ ꯂꯩꯉꯥꯛꯅ ꯄꯥꯏꯈꯠꯂꯛꯂꯤꯕ ꯊꯕꯛ ꯊꯧꯔꯝꯁꯤꯡ ꯑꯁꯤꯗ ꯃꯥꯏ ꯄꯥꯛꯅꯕꯒꯤꯗꯃꯛ ꯃꯇꯦꯡ ꯄꯥꯡꯕꯤꯌꯨ꯫ ꯍꯣꯔꯇꯤꯀꯜꯆꯔ ꯑꯦꯟ ꯁꯣꯏꯜ ꯀꯟꯖꯔꯚꯦꯁꯟꯒꯤ ꯃꯔꯤ ꯂꯩꯅꯕ ꯑꯦꯛꯁꯄꯔꯠꯁꯤꯡꯅꯁꯨ ꯃꯇꯝ ꯃꯇꯝꯒꯤ ꯍꯣꯡꯂꯛꯂꯤꯕ ꯑꯅꯧꯕ ꯃꯦꯊꯗꯁꯤꯡ ꯅꯤꯡꯊꯤꯅ ꯈꯪꯍꯟꯕ ꯃꯊꯧ ꯇꯥꯏ꯫ ꯂꯧꯎꯕꯁꯤꯡꯅꯁꯨ ꯃꯈꯣꯏꯒꯤ ꯃꯊꯧ ꯇꯥꯕꯁꯤꯡ ꯂꯩꯉꯥꯛꯅ ꯃꯇꯦꯡ ꯄꯥꯡꯒꯅꯤ꯫ ꯂꯧꯎꯕꯁꯤꯡꯅꯁꯨ ꯏꯁꯥꯒꯤ ꯏꯊꯧꯗ ꯄꯨꯛꯅꯤꯡ ꯆꯪꯗꯨꯅ ꯍꯦꯟꯅ ꯄꯣꯠꯊꯣꯛ ꯄꯨꯊꯣꯛꯅꯕ ꯍꯣꯠꯅꯕ ꯃꯊꯧ ꯇꯥꯏ꯫ ꯁ꯭ꯇꯦꯠ ꯑꯁꯤꯗ ꯃꯄꯨꯡ ꯑꯣꯏꯅ ꯂꯧ ꯂꯣꯛꯈ꯭ꯔꯕ ꯃꯇꯨꯡꯗ ꯊꯥ 6 ꯍꯦꯟꯅ ꯀꯔꯤꯁꯨ ꯊꯥꯕ ꯌꯥꯗꯅ ꯃꯥꯡꯗꯨꯅ ꯂꯩꯔꯤꯕ ꯑꯁꯤ ꯏꯁꯤꯡ ꯋꯥꯠꯄꯗꯒꯤ ꯊꯣꯛꯂꯛꯄꯅꯤ ꯍꯥꯏꯅ ꯑꯦꯒ꯭ꯔꯤꯀꯜꯆꯔ ꯗꯤꯄꯥꯔꯠꯃꯦꯟꯠꯀꯤ ꯗꯤꯔꯦꯛꯇꯔ ꯔꯥꯖꯦꯟꯗ꯭ꯔꯣꯅ ꯐꯣꯡꯗꯣꯛꯈ꯭ꯔꯦ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯧꯗꯣꯛꯈꯤꯕ ꯄ꯭ꯔꯙꯥꯟ ꯃꯟꯇ꯭ꯔꯤ ꯁꯟꯆꯥꯔ ꯌꯣꯖꯅꯥꯒꯤ ꯃꯤꯠꯌꯦꯡ ꯃꯈꯥꯗ ꯑꯦꯒ꯭ꯔꯤꯀꯜꯆꯔ ꯗꯤꯄꯥꯔꯠꯃꯦꯟꯠꯅ ꯂꯧꯃꯤꯁꯤꯡꯗ ꯏꯁꯤꯡ ꯐꯪꯍꯟꯅꯕ ꯁ꯭ꯄ꯭ꯔꯤꯡꯀꯂꯔ ꯌꯦꯟꯊꯣꯛꯄ ꯍꯧꯈꯤꯕꯒꯤ ꯊꯧꯔꯝꯒ ꯃꯔꯤ ꯂꯩꯅꯅ ꯃꯍꯥꯛꯅ ꯐꯥꯔꯝꯁꯤꯡ ꯌꯦꯡꯁꯤꯜꯂꯨꯕꯗ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯃꯈꯥ ꯇꯥꯈꯤꯕꯗ ꯉꯁꯤ ꯁꯨꯒꯅꯨ ꯁꯤꯐꯥꯏꯗ ꯂꯩꯕ L. ꯏꯕꯣꯝꯆꯥꯒꯤ ꯐꯥꯔꯝ, ꯑꯋꯥꯡ ꯖꯤꯔꯤꯗ ꯂꯩꯕ K. ꯁꯟꯖꯣꯏꯒꯤ ꯐꯥꯔꯝ ꯑꯃꯗꯤ ꯁꯉꯥꯏꯊꯦꯜꯗ ꯂꯩꯕ ꯇꯣꯝꯄꯣꯛꯀꯤ ꯐꯥꯔꯝꯗ ꯄ꯭ꯔꯣꯒ꯭ꯔꯦꯁꯤꯚ ꯐꯥꯔꯃꯔ 150ꯗ ꯄꯤꯒꯗꯕ ꯁ꯭ꯄ꯭ꯔꯤꯡꯀꯂꯔ ꯑꯍꯨꯝ ꯍꯥꯟꯅ ꯌꯦꯟꯊꯣꯛꯈꯤꯕꯅꯤ꯫ ꯃꯤꯑꯣꯏ ꯈꯔꯅ ꯑꯦꯒ꯭ꯔꯤꯀꯜꯆꯔ ꯑꯣꯐꯤꯁꯇ ꯅꯨꯡꯇꯤꯒꯤ ꯂꯥꯛꯇꯨꯅ ꯂꯧꯃꯤꯁꯤꯡꯒꯤ ꯈꯨꯗꯣꯡꯆꯥꯕ ꯂꯧꯗꯨꯅ ꯂꯩꯔꯤ꯫ ꯃꯁꯤ ꯁ꯭ꯇꯥꯐꯁꯤꯡꯅ ꯃꯊꯧ ꯅꯤꯡꯊꯤꯅ ꯇꯧꯗꯕꯗꯒꯤꯅꯤ꯫ ꯑꯣꯐꯤꯁ ꯀꯥꯔꯛꯂꯒꯁꯨ ꯁꯍꯤ ꯇꯧꯔꯒ ꯍꯟꯈꯤꯕ ꯑꯃꯗꯤ ꯁꯨꯇꯤ ꯅꯨꯃꯤꯠꯇ ꯃꯌꯨꯝꯗ ꯄꯣꯊꯥꯗꯨꯅ ꯂꯩꯕꯒꯤ ꯃꯍꯨꯠꯇ ꯐꯥꯔꯃꯔꯁꯤꯡꯒꯤ ꯆꯥꯎꯈꯠ ꯊꯧꯔꯥꯡꯗ ꯍꯦꯟꯅ ꯁꯔꯨꯛ ꯌꯥꯗꯨꯅ ꯑꯋꯥꯠ ꯑꯄꯥꯁꯤꯡ ꯃꯦꯟꯈꯠꯇꯨꯅ ꯄꯣꯠꯊꯣꯛ ꯍꯦꯟꯅ ꯄꯨꯊꯣꯛꯅꯕ ꯍꯣꯠꯅꯒꯗꯕꯅꯤ꯫ ꯂꯧꯃꯤꯁꯤꯡꯅꯁꯨ ꯃꯁꯥꯒꯤ ꯂꯧꯁꯤꯡ ꯑꯗꯨ ꯔꯦꯖꯤꯁꯇꯥꯔ ꯇꯧꯗꯨꯅ ꯁꯔꯀꯥꯔꯅ ꯄꯤꯔꯤꯕ ꯈꯨꯗꯣꯡꯆꯥꯕꯁꯤꯡ ꯑꯗꯨ ꯍꯛꯊꯦꯡꯅꯅ ꯑꯦꯒ꯭ꯔꯤꯀꯜꯆꯔ ꯗꯤꯄꯥꯔꯠꯃꯦꯟꯠꯇꯒꯤ ꯂꯧꯕꯤꯌꯨ ꯍꯥꯏꯈꯤ꯫ ꯂꯥꯡꯃꯩꯗꯣꯡ ꯗ꯭ꯔꯃꯥꯇꯤꯛ ꯌꯨꯅꯤꯌꯟꯅ ꯁ꯭ꯇꯦꯠ ꯀꯂꯥ ꯑꯦꯀꯥꯗꯃꯤ ꯏꯝꯐꯥꯜꯒ ꯈꯨꯠꯁꯝꯅꯗꯨꯅ ꯆꯍꯤ ꯈꯨꯗꯤꯡꯒꯤ ꯂꯦꯞꯇꯅ ꯄꯥꯡꯊꯣꯛꯄ ꯗ꯭ꯔꯃꯥ ꯐꯦꯁꯇꯤꯚꯦꯜ ꯉꯁꯤ ꯂꯥꯡꯃꯩꯗꯣꯡ ꯗ꯭ꯔꯃꯥꯇꯤꯛ ꯌꯨꯅꯤꯌꯟꯒꯤ 63ꯁꯨꯕ ꯃꯄꯣꯛ ꯀꯨꯝꯑꯣꯟ ꯄꯥꯂꯟ ꯊꯧꯔꯝꯒ ꯏꯔꯣꯏꯅꯅ 42ꯁꯨꯕ ꯈꯥ ꯃꯅꯤꯄꯨꯔ ꯗ꯭ꯔꯃꯥ ꯐꯦꯁꯇꯤꯚꯦꯜ ꯌꯨꯅꯤꯌꯟ ꯑꯁꯤꯒꯤ ꯍꯣꯜꯗ ꯍꯧꯗꯣꯛꯈ꯭ꯔꯦ꯫ ꯉꯁꯤ ꯍꯧꯗꯣꯛꯄꯒꯤ ꯊꯧꯔꯝ ꯑꯗꯨꯗ ꯍꯤꯌꯥꯡꯂꯝ ꯀꯦꯟꯗ꯭ꯔꯒꯤ MLA ꯑꯃꯁꯨꯡ ꯃꯅꯤꯀꯣ ꯑꯦꯟ ꯃꯅꯤꯇ꯭ꯔꯣꯟꯒꯤ ꯆꯦꯌꯔꯃꯦꯟ ꯗꯣꯛꯇꯔ ꯔꯥꯙꯦꯁ꯭ꯌꯥꯝ ꯌꯨꯝꯅꯥꯝꯅ ꯑꯊꯣꯏꯕ ꯃꯤꯊꯨꯡ, ꯂꯥꯡꯃꯩꯗꯣꯡ ꯗ꯭ꯔꯥꯃꯥꯇꯤꯛ ꯌꯨꯅꯤꯌꯟꯒꯤ ꯄ꯭ꯔꯁꯤꯗꯦꯟꯠ Th ꯉꯧꯕꯅ ꯊꯧꯔꯝ ꯃꯄꯨ ꯑꯃꯗꯤ ꯋꯥꯏꯈꯣꯡꯒꯤ ꯖꯤꯂꯥ ꯄꯔꯤꯁꯗ ꯃꯦꯝꯕꯔ Ch ꯏꯟꯗ꯭ꯔꯖꯤꯠꯅ ꯑꯈꯟꯅꯕ ꯃꯤꯊꯨꯡ ꯑꯣꯏꯅ ꯁꯔꯨꯛ ꯌꯥꯈꯤ꯫ ꯉꯁꯤꯒꯤ ꯊꯧꯔꯝꯒꯤ ꯑꯍꯧꯕꯗ ꯌꯨꯅꯤꯌꯟ ꯑꯁꯤꯒꯤ ꯂꯩꯈꯤꯗ꯭ꯔꯕ ꯑꯥꯔꯇꯤꯁꯠꯁꯤꯡꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯊꯧꯔꯝꯒꯤ ꯃꯈꯥ ꯇꯥꯔꯛꯄꯗ ꯌꯨꯅꯤꯌꯟ ꯑꯁꯤꯅ ꯊꯤꯌꯦꯇꯔꯒꯤ ꯂꯝꯗ ꯄꯤꯕ ꯑꯦꯋꯥꯔꯗ ꯁ꯭ꯔꯤ A Nandakishore Sharma award ꯑꯃꯁꯨꯡ ꯁ꯭ꯔꯤ G Tombi Sharma award Shri L Brajamohan ꯑꯃꯗꯤ ꯁ꯭ꯔꯤ ꯑꯦꯂꯥꯡꯕꯝ ꯕꯤꯔ ꯀꯨꯃꯥꯔ ꯁꯤꯡꯍꯗ ꯂꯥꯟꯊꯣꯛꯈꯤ꯫ ꯉꯁꯤꯒꯤ ꯊꯧꯔꯝ ꯑꯗꯨꯗ ꯑꯊꯣꯏꯕ ꯃꯤꯊꯨꯡ ꯑꯣꯏꯈꯤꯕ ꯗꯣꯛꯇꯔ ꯌꯨꯝꯅꯥꯝ ꯔꯥꯙꯦꯁ꯭ꯌꯥꯝ, MLA Hiyanglam AC, chairman ꯃꯅꯤꯀꯣ ꯑꯦꯟ ꯃꯅꯤꯇ꯭ꯔꯣꯟꯅ ꯁꯣꯚꯦꯅꯔ ꯐꯣꯡꯂꯕ ꯃꯇꯨꯡꯗ ꯐꯦꯁꯇꯤꯚꯦꯜ ꯑꯗꯨ ꯍꯧꯗꯣꯛꯂꯦ ꯍꯥꯏꯅ ꯂꯥꯎꯊꯣꯛꯈꯤ꯫ ꯏꯟꯇꯔ ꯒꯚꯔꯟꯃꯦꯟꯇꯦꯜ ꯑꯣꯔꯒꯅꯥꯏꯖꯦꯁꯟ ꯑꯃ ꯑꯣꯏꯔꯤꯕ ꯌꯨꯅꯥꯏꯇꯦꯗ ꯅꯦꯁꯟꯁ ꯑꯣꯔꯒꯅꯥꯏꯖꯦꯁꯟ ꯂꯤꯡꯈꯠꯈꯤꯕ ꯑꯣꯛꯇꯣꯕꯔ 24ꯕꯨ ꯌꯨꯅꯥꯏꯇꯦꯗ ꯅꯦꯁꯟꯁ ꯗꯦ ꯍꯥꯏꯅ ꯃꯥꯂꯦꯝꯒꯤ ꯃꯐꯝ ꯀꯌꯥꯗ ꯄꯥꯡꯊꯣꯛꯅꯕꯒꯨꯝ ꯄꯥꯂꯟ ꯊꯧꯔꯝ ꯑꯁꯤ ꯉꯁꯤ ꯊꯧꯕꯥꯜ ꯀꯣꯂꯦꯖꯀꯤ ꯍꯤꯁꯇ꯭ꯔꯤ ꯑꯃꯗꯤ ꯄꯣꯂꯤꯇꯤꯀꯦꯜ ꯁꯥꯏꯟꯁ ꯗꯤꯄꯥꯔꯠꯃꯦꯟꯠꯅ ꯁꯤꯟꯗꯨꯅ ꯀꯣꯂꯦꯖ ꯑꯁꯤꯒꯤ ꯀꯟꯐꯔꯦꯟꯁ ꯍꯣꯜꯗ ꯄꯥꯡꯊꯣꯛꯈ꯭ꯔꯦ꯫ ꯌꯨꯅꯥꯏꯇꯦꯗ ꯅꯦꯁꯟ ꯑꯣꯔꯒꯅꯥꯏꯖꯦꯁꯟꯅ ꯃꯥꯂꯦꯝꯒꯤ ꯂꯩꯕꯥꯛꯁꯤꯡꯒꯤ ꯃꯔꯛꯇ ꯇꯪꯗꯨ ꯂꯩꯇꯥꯅ ꯑꯃꯗꯤ ꯅꯨꯡꯁꯤ ꯆꯥꯟꯅꯅ ꯂꯩꯃꯤꯟꯅꯅꯕ ꯃꯥꯏ ꯄꯥꯛꯅ ꯄꯥꯏꯈꯠꯈ꯭ꯔꯕ ꯑꯃꯗꯤ ꯄꯥꯏꯈꯠꯀꯗꯕ ꯊꯕꯛꯁꯤꯡꯕꯨ ꯃꯤꯄꯨꯝ ꯈꯨꯗꯤꯡ ꯈꯪꯍꯟꯅꯅꯕ ꯄꯥꯟꯗꯝꯗ ꯄꯥꯡꯊꯣꯛꯈꯤꯕ ꯉꯁꯤꯒꯤ ꯊꯧꯔꯝ ꯑꯗꯨꯗ ꯀꯣꯂꯦꯖ ꯑꯁꯤꯒꯤ ꯄ꯭ꯔꯤꯟꯁꯤꯄꯥꯜ O ꯆꯥꯎꯕ ꯗꯦꯕꯤ, ꯄꯣꯂꯤꯇꯤꯀꯦꯜ ꯁꯥꯏꯟꯁ ꯗꯤꯄꯥꯔꯠꯃꯦꯟꯠꯀꯤ ꯍꯦꯗ T ꯕꯨꯙ ꯑꯃꯗꯤ ꯋꯥꯔꯜꯗ ꯍꯦꯜꯊ ꯑꯣꯔꯒꯅꯥꯏꯖꯦꯁꯟ, WHOꯒꯤ ꯍꯥꯟꯅꯒꯤ ꯀꯟꯁꯜꯇꯦꯟꯠ ꯑꯣꯏꯔꯝꯕ United Nation International Children Emergency Fundꯒꯤ programme coordinator ꯑꯥꯏꯇꯦꯛ doctor Arun ꯃꯩꯇ꯭ꯔꯝꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯅꯍꯥꯔꯣꯜ ꯈꯣꯔꯤꯔꯣꯜ ꯁꯤꯜꯂꯨꯞ ꯑꯁꯥꯝꯅ ꯁꯤꯟꯗꯨꯅ ꯁꯤꯜꯂꯨꯞ ꯑꯁꯤꯒꯤ ꯂꯈꯤꯝꯄꯨꯔꯗ ꯂꯩꯕ ꯍꯣꯜꯗ ꯃꯅꯤꯄꯨꯔꯤ ꯂꯦꯡꯒ꯭ꯋꯦꯖ ꯗꯦ ꯄꯥꯡꯊꯣꯛꯈ꯭ꯔꯦ꯫ ꯊꯧꯔꯝ ꯑꯗꯨꯗ ꯂꯤꯇꯔꯦꯆꯔ ꯑꯦꯛꯇꯤꯚꯤꯁ ꯂꯧꯈꯥꯝ ꯑꯥꯇꯣꯜ, ꯁꯥꯍꯤꯇ꯭ꯌ ꯑꯦꯀꯥꯗꯃꯤ ꯑꯦꯋꯥꯔꯗꯤ ꯗꯣꯛꯇꯔ ꯅꯥꯎꯔꯦꯝ ꯕꯤꯗ꯭ꯌꯥꯁꯥꯒꯔ, ꯑꯁꯥꯝ ꯃꯅꯤꯄꯨꯔꯤ ꯄꯔꯤꯁꯗꯀꯤ ꯖꯦꯅꯔꯦꯜ ꯁꯦꯀ꯭ꯔꯦꯇꯔꯤ ꯄ꯭ꯔꯣꯐꯦꯁꯔ ꯉꯥꯉꯣꯝ ꯕꯁꯟꯇꯀꯨꯃꯥꯔ ꯑꯃꯁꯨꯡ ꯁꯛꯅꯥꯏꯔꯕ ꯀꯕꯤ ꯏꯌꯣꯕꯟꯇ ꯌꯨꯝꯅꯥꯝꯅ ꯄ꯭ꯔꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯉꯁꯤꯒꯤ ꯊꯧꯔꯝ ꯑꯗꯨꯒ ꯃꯔꯤ ꯂꯩꯅꯅ ꯃꯩꯇꯥꯟ ꯀꯩꯁꯝꯕꯝ ꯏꯕꯣꯆꯧꯕ ꯈꯨꯃꯟꯅ ꯏꯕ ꯇꯨꯡꯒꯤ ꯃꯤꯔꯣꯜꯒꯤꯗꯃꯛ ꯍꯥꯏꯕ ꯁꯩꯔꯦꯡ ꯂꯥꯏꯔꯤꯛ ꯑꯃꯁꯨ ꯐꯣꯡꯈꯤ꯫ ꯊꯧꯔꯝ ꯑꯗꯨꯗ ꯀꯁꯥꯔꯒꯤ ꯃꯐꯝ ꯀꯌꯥꯗꯒꯤ ꯃꯅꯤꯄꯨꯔꯤ ꯀꯕꯤꯁꯤꯡ ꯁꯔꯨꯛ ꯌꯥꯈꯤ꯫ ꯁꯔꯨꯛ ꯌꯥꯈꯤꯕꯁꯤꯡꯗꯨꯒꯤ ꯃꯅꯨꯡꯗ ꯁꯥꯍꯤꯇ꯭ꯌ ꯑꯦꯀꯥꯗꯃꯤ ꯃꯅꯤꯄꯨꯔꯤ ꯑꯦꯗꯚꯥꯏꯖꯔꯤ ꯕꯣꯔꯗꯀꯤ ꯃꯦꯝꯕꯔꯁꯨ ꯑꯣꯏꯔꯤꯕ ꯃꯃꯤꯡ ꯂꯩꯔꯕ ꯀꯕꯤ ꯊꯣꯛꯆꯣꯝ ꯕꯤꯁ꯭ꯋꯅꯥꯊ, ꯃꯅꯤꯄꯨꯔꯤ ꯀꯕꯤ ꯑꯕꯗꯨꯜ ꯍꯃꯤꯗ, ꯆꯤꯡꯈ꯭ꯔꯃꯌꯨꯝ ꯕꯤꯗꯤꯠꯀꯨꯃꯥꯔ, ꯅꯟꯗꯕꯥꯕꯨ ꯑꯃꯁꯨꯡ ꯁꯟꯙ꯭ꯌꯥꯔꯥꯅꯤꯅꯆꯤꯡꯕ ꯀꯕꯤꯁꯤꯡ ꯁꯔꯨꯛ ꯌꯥꯈꯤ꯫ ꯊꯧꯔꯝꯒꯤ ꯅꯨꯡꯒꯤ ꯑꯣꯏꯕ ꯋꯥꯔꯣꯜ ꯄꯤꯔꯗꯨꯅ ꯈꯣꯔꯤꯔꯣꯜꯒꯤ ꯁꯦꯀ꯭ꯔꯦꯇꯔꯤ ꯀꯣꯟꯊꯧꯖꯝ ꯅꯟꯗꯕꯥꯕꯨꯅ ꯍꯥꯏꯈꯤꯕꯗ, ꯏꯪ 1929ꯒꯤ ꯃꯦꯔꯥꯒꯤ ꯄꯨꯔꯅꯤꯃꯥ ꯅꯨꯃꯤꯠꯇ ꯃꯅꯤꯄꯨꯔꯒꯤ ꯐꯥꯎꯔꯕ ꯀꯕꯤ ꯗꯥꯛꯇꯔ ꯂꯃꯥꯕꯝ ꯀꯃꯜꯅ ꯃꯍꯥꯛꯀꯤ ꯑꯍꯥꯟꯕ ꯏꯕ ꯁꯩꯔꯦꯡ ꯂꯥꯏꯔꯤꯛ ꯂꯩ ꯄꯔꯦꯡ ꯐꯣꯡꯈꯤ꯫ ꯑꯁꯤꯒꯨꯝꯕ ꯃꯈꯜꯒꯤ ꯂꯥꯏꯔꯤꯛ ꯑꯁꯤ ꯃꯅꯤꯄꯨꯔꯤꯗ ꯑꯍꯥꯟꯕ ꯃꯈꯜꯒꯤ ꯑꯣꯏꯕꯅ ꯅꯨꯃꯤꯠ ꯑꯁꯤꯕꯨ ꯃꯅꯤꯄꯨꯔꯤ ꯄꯣꯏꯇ꯭ꯔꯤ ꯗꯦ ꯍꯥꯏꯅ ꯄꯥꯂꯟ ꯇꯧꯅꯔꯤ꯫ ꯅꯨꯃꯤꯠ ꯑꯁꯤꯕꯨ ꯃꯅꯤꯄꯨꯔ, ꯗꯦꯜꯂꯤ, ꯒꯨꯋꯥꯍꯥꯇꯤ ꯑꯃꯁꯨꯡ ꯀꯁꯥꯔ ꯌꯥꯎꯅ ꯖꯥꯇꯤ ꯑꯁꯤꯅ ꯄꯥꯂꯟ ꯇꯧꯔꯤ꯫ ꯉꯁꯤꯒꯤ ꯊꯧꯔꯝꯒꯤ ꯑꯍꯥꯟꯕ ꯁꯦꯁꯟꯗ ꯀꯕꯤ ꯗꯥꯛꯇꯔ ꯀꯃꯜꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯉꯁꯤ ꯅꯨꯡꯊꯤꯜ ꯖꯤꯔꯤꯕꯥꯝ ꯕꯥꯕꯨꯄꯥꯔꯥꯗ ꯂꯩꯕ ꯔꯥꯖꯥ ꯔꯥꯝꯃꯣꯍꯟ ꯔꯣꯏ ꯐꯥꯎꯟꯗꯦꯁꯟ ꯂꯥꯏꯕ꯭ꯔꯦꯔꯤꯗ ꯃꯅꯤꯄꯨꯔ ꯁꯥꯍꯤꯇ꯭ꯌ ꯄꯔꯤꯁꯗ ꯖꯤꯔꯤꯕꯥꯝꯅ ꯁꯤꯟꯗꯨꯅ ꯃꯅꯤꯄꯨꯔꯤ ꯁꯩꯔꯦꯡꯒꯤ ꯅꯨꯃꯤꯠ ꯄꯥꯡꯊꯣꯛꯈ꯭ꯔꯦ꯫ ꯉꯁꯤ ꯄꯥꯡꯊꯣꯛꯈꯤꯕ ꯊꯧꯔꯝ ꯑꯁꯤꯗ ꯈꯥꯏꯗꯦꯝ ꯀꯥꯟꯇ ꯁꯤꯡ, General Secretary, Manipuri Short Story India, S Khogendra ꯁꯤꯡ, ꯄ꯭ꯔꯁꯤꯗꯦꯟꯠ, ꯃꯅꯤꯄꯨꯔ ꯁꯥꯍꯤꯇ꯭ꯌ ꯄꯔꯤꯁꯗ ꯖꯤꯔꯤꯕꯥꯝ ꯑꯃꯗꯤ ꯊꯥ ꯄꯥꯟꯊꯣꯏ ꯑꯏꯕꯅ ꯑꯊꯣꯏꯕ ꯃꯤꯊꯨꯡ, ꯊꯧꯔꯝ ꯃꯄꯨ ꯑꯃꯗꯤ ꯑꯈꯟꯅꯕ ꯃꯤꯊꯨꯡ ꯑꯣꯏꯅ ꯁꯔꯨꯛ ꯌꯥꯗꯨꯅ ꯄꯥꯡꯊꯣꯛꯈ꯭ꯔꯦ꯫ ꯂꯣꯏꯅꯅ ꯀꯕꯤꯁꯤꯡꯅ ꯃꯁꯥꯅ ꯏꯖꯕ ꯁꯩꯔꯦꯡ ꯀꯌꯥꯁꯨ ꯄꯥꯊꯣꯛꯈꯤ꯫ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯅꯁꯨ ꯁꯤꯟꯗꯨꯅ ꯉꯁꯤ ꯐꯣꯔꯝ ꯑꯁꯤ ꯀꯩꯁꯥꯝꯊꯣꯡ ꯍꯣꯗꯥꯝ ꯂꯩꯔꯛꯇ ꯂꯩꯕ ꯃꯌꯥꯏ ꯁꯪꯂꯦꯟꯗ ꯑꯅꯤꯁꯨꯕ ꯁꯩꯔꯦꯡꯒꯤ ꯅꯨꯃꯤꯠ 2018 ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯄꯦꯇ꯭ꯔꯤꯌꯣꯇꯤꯛ ꯔꯥꯏꯇꯔꯁ ꯐꯣꯔꯝꯒꯤ ꯄꯦꯇ꯭ꯔꯣꯟ ꯃꯦꯝꯕꯔ ꯗꯣꯛꯇꯔ ꯑꯦꯁ ꯃꯅꯥꯎꯇꯣꯟꯅ ꯑꯊꯣꯏꯕ ꯃꯤꯊꯨꯡ ꯑꯣꯏꯈꯤ꯫ ꯊꯧꯔꯝꯒꯤ ꯑꯊꯣꯏꯕ ꯃꯤꯊꯨꯡ ꯌꯥꯔꯣꯜꯗ ꯗꯣꯛꯇꯔ ꯑꯦꯁ ꯃꯅꯥꯎꯇꯣꯟꯅ ꯍꯥꯏꯈꯤꯕꯗ, ꯗꯣꯛꯇꯔ ꯀꯃꯜꯒꯨꯝꯕ ꯁꯛꯅꯥꯏꯔꯕ ꯑꯏꯕ ꯀꯌꯥꯅ ꯏꯗꯨꯅ ꯊꯝꯂꯝꯕ ꯃꯒꯨꯟ ꯂꯩꯔꯕ ꯂꯥꯏꯔꯤꯛ ꯀꯌꯥ ꯂꯩꯔꯝꯕꯅ ꯑꯩꯈꯣꯏꯅ ꯃꯥꯂꯦꯝꯒꯤ ꯑꯇꯩ ꯐꯨꯔꯨꯞꯁꯤꯡꯒꯤ ꯃꯃꯥꯡꯗ ꯆꯥꯎꯊꯣꯛꯆꯔꯤꯕꯅꯤ꯫ ꯃꯔꯝ ꯑꯁꯤꯅ ꯉꯁꯤꯒꯤ ꯃꯤꯔꯣꯜꯅ ꯂꯥꯏꯔꯤꯛ ꯀꯌꯥ ꯏꯗꯨꯅ ꯑꯩꯈꯣꯏꯒꯤ ꯂꯣꯟ ꯑꯃꯗꯤ ꯂꯤꯇꯔꯦꯆꯔꯕꯨ ꯉꯥꯛꯇꯨꯅ ꯊꯝꯕꯒꯤ ꯇꯉꯥꯏꯐꯗꯕ ꯂꯩ ꯍꯥꯏꯈꯤ꯫ ꯉꯁꯤꯒꯤ ꯊꯧꯔꯝ ꯑꯗꯨꯗ ꯃꯅꯤꯄꯨꯔꯤ ꯅꯍꯥ ꯑꯏꯕꯁꯤꯡꯒꯤ ꯈꯨꯠꯏ ꯑꯃꯗꯤ ꯈꯨꯂꯥꯟꯊꯣꯛ ꯍꯥꯏꯕ ꯍꯤꯔꯝꯗ ꯐꯣꯔꯝꯒꯤ ꯐꯥꯎꯟꯗꯔ ꯁꯦꯀ꯭ꯔꯦꯇꯔꯤ ꯑꯃꯁꯨꯡ ꯖꯔꯅꯦꯂꯤꯁ ꯑꯃꯁꯨ ꯑꯣꯏꯔꯤꯕ ꯑꯣ ꯁꯤ ꯃꯩꯔꯥꯅ ꯍꯥꯏꯈꯤꯕꯗ, ꯅꯍꯥ ꯑꯏꯕꯁꯤꯡꯒꯤ ꯍꯧꯔꯛꯄ ꯃꯇꯝꯗꯗꯤ ꯍꯥꯠꯅ ꯁꯨꯅꯕꯒꯤ, ꯏꯈꯦꯡ ꯇꯥꯕꯒꯤ, ꯁꯦꯜꯐ ꯗꯤꯇꯔꯃꯤꯅꯦꯁꯟꯒꯤ ꯑꯃꯗꯤ ꯅꯤꯡꯇꯝꯕꯒꯤ ꯄꯥꯎꯖꯦꯜ ꯁꯟꯗꯣꯛꯄꯒꯤ ꯋꯥꯈꯜꯂꯣꯟ ꯄꯤꯕ ꯁꯩꯔꯦꯡꯁꯤꯡꯗ ꯃꯤꯠꯌꯦꯡ ꯊꯝꯗꯨꯅ ꯏꯅꯔꯝꯃꯤ꯫ ꯑꯗꯨꯕꯨ ꯍꯧꯖꯤꯛꯀꯤ ꯅꯍꯥ ꯑꯏꯕꯁꯤꯡꯅ ꯃꯁꯥꯒꯤ ꯄꯨꯟꯁꯤ ꯃꯁꯛ ꯑꯃꯗꯤ ꯈꯨꯟꯅꯥꯏꯁꯤꯒꯤ ꯑꯁꯦꯡꯕ ꯃꯁꯛ ꯊꯤꯕꯔꯣꯝꯗ ꯃꯤꯠꯌꯦꯡ ꯀꯟꯅ ꯆꯪꯅꯔꯛꯂꯤ ꯍꯥꯏꯈꯤ꯫ ꯉꯁꯤꯒꯤ ꯊꯧꯔꯝ ꯑꯗꯨꯗ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯒꯤ ꯄ꯭ꯔꯁꯤꯗꯦꯟꯠ ꯌꯥꯏꯁ꯭ꯀꯨꯜ ꯈ꯭ꯋꯥꯏꯔꯥꯛꯄꯝꯅ ꯊꯧꯔꯝ ꯃꯄꯨ ꯑꯣꯏꯅ ꯁꯔꯨꯛ ꯌꯥꯈꯤ꯫ ꯉꯁꯤ ꯆꯨꯔꯥꯆꯥꯟꯄꯨꯔꯒꯤ ꯀꯨꯀꯤ ꯈꯪꯂꯥꯏ ꯂꯣꯡꯄꯤ ꯀꯝꯄ꯭ꯂꯦꯛꯁ ꯅꯤꯌꯔ IB ꯔꯣꯗꯇ 11 Fortnight Barrier Free Campaign 2018ꯒꯤ ꯃꯅꯨꯡ ꯆꯟꯅ ꯆꯨꯔꯥꯆꯥꯟꯄꯨꯔ ꯗꯤꯁꯇ꯭ꯔꯤꯛ ꯗꯤꯁꯑꯦꯕꯜ ꯌꯨꯅꯤꯌꯟ ꯑꯃꯗꯤ DC ꯆꯨꯔꯥꯆꯥꯟꯄꯨꯔꯒ ꯄꯨꯟꯅ ꯁꯤꯟꯈ꯭ꯔꯦ꯫ ꯐꯪꯁꯟ ꯑꯗꯨꯗ ꯁ꯭ꯌꯥꯝꯂꯥꯜ ꯄꯨꯅꯤꯌꯥ, DC Churachandpur, ꯈꯥꯏꯀꯧꯄꯥꯎ ꯉꯥꯏꯊꯩ, AC to DC Churachandpur, doctor ꯁꯥꯄꯝ ꯖꯁꯋꯟꯇ, Convener, Barrier Free Campaign Committee, MD Yunus Khan, President, State Platform of Disabled People's Organisation, Manipur, TI Sarat, President, Parent Council, L Amarendra Sharma, MRW, State Commissioner, Disabilities State, ꯌꯦꯟꯗ꯭ꯔꯝꯕꯝ ꯀꯤꯔꯟ ꯁꯤꯡ, Advisor, DDAM, P ꯈꯝꯈꯟꯊꯨꯋꯥꯟ, Advocate and Advisor, CDU, ꯑꯃꯁꯨꯡ T ꯁ꯭ꯌꯥꯃꯟꯊꯥꯡ, President, CDU ꯑꯁꯤꯅ ꯑꯊꯣꯏꯕ ꯃꯤꯊꯨꯡꯂꯦꯟ ꯑꯣꯏꯈꯤ꯫ DC Churachandpur ꯁ꯭ꯌꯥꯝꯂꯥꯜ ꯄꯨꯅꯤꯌꯥꯅ ꯐꯣꯡꯗꯣꯛꯈꯤꯕꯗ, ꯍꯟꯗꯛ ꯂꯥꯛꯂꯤꯕ 2019ꯒꯤ ꯏꯂꯦꯛꯁꯟ ꯑꯁꯤꯗ ꯗꯤꯁꯑꯦꯕꯜ ꯀꯌꯥꯕꯨ ꯃꯅꯤꯡ ꯃꯈꯥ ꯇꯝꯅ ꯌꯥꯝꯅ ꯂꯥꯏꯅ ꯚꯣꯠ ꯊꯥꯗꯍꯟꯒꯅꯤ, ꯗꯤꯁꯑꯦꯕꯜ ꯀꯌꯥꯅ ꯚꯣꯇꯔ ꯆꯟꯗꯕ ꯑꯗꯨꯁꯨ ꯆꯟꯕꯤꯌꯨ ꯍꯥꯏꯈꯤ꯫ ꯏꯟꯗꯤꯌꯥꯗ ꯂꯩꯔꯤꯕ IT ꯄ꯭ꯔꯣꯐꯦꯁꯅꯦꯜꯁꯤꯡꯅ ꯍꯦꯟꯅ ꯈꯨꯃꯥꯡ ꯆꯥꯎꯁꯤꯟꯅ ꯊꯕꯛ ꯇꯧꯃꯤꯟꯅꯅꯕ ꯉꯝꯅꯅꯕ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯅ꯭ꯌꯨ ꯗꯦꯜꯂꯤꯒꯤ JNL ꯁ꯭ꯇꯦꯗꯤꯌꯝꯗ ꯁꯦꯜꯐ ꯐꯣꯔ ꯁꯣꯁꯥꯏꯇꯤ ꯀꯧꯕ ꯑꯅꯧꯕ ꯑꯦꯞꯁ ꯑꯃ ꯂꯣꯟꯆ ꯇꯧꯕꯒꯤ ꯊꯧꯔꯝ ꯉꯁꯤ NIC ꯊꯧꯕꯥꯜꯅ ꯂꯥꯏꯚ ꯋꯦꯕꯀꯥꯁ ꯇꯧꯗꯨꯅ ꯊꯧꯕꯥꯜ ꯗꯤꯁꯇ꯭ꯔꯤꯛꯀꯤ IT ꯄ꯭ꯔꯣꯐꯦꯁꯅꯦꯜꯗ ꯌꯦꯡꯍꯟꯈ꯭ꯔꯦ꯫ NIC ꯊꯧꯕꯥꯜꯒꯤ ꯚꯤꯗꯤꯑꯣ ꯀꯟꯐꯔꯦꯟꯁꯤꯡ ꯔꯨꯝꯗ ꯄꯥꯡꯊꯣꯛꯈꯤꯕ ꯋꯦꯕꯀꯥꯁꯇꯤꯡ ꯌꯦꯡꯕꯒꯤ ꯊꯧꯔꯝ ꯑꯗꯨꯗ DIO Thoubal Abdul ꯀꯌꯨꯝ ꯈꯥꯟ, ꯁ꯭ꯇꯥꯐꯁꯤꯡ ꯑꯃꯗꯤ ꯗꯤꯁꯇ꯭ꯔꯤꯛ ꯏ-ꯒꯚꯔꯅꯥꯟꯁ ꯁꯣꯁꯥꯏꯇꯤ ꯊꯧꯕꯥꯜꯒꯤ ꯃꯈꯥꯗ ꯂꯩꯕ ꯀꯝꯃ꯭ꯌꯨꯅꯤꯇꯤ ꯁꯔꯚꯤꯁ ꯁꯦꯟꯇꯔꯁꯤꯡꯒꯤ ꯚꯤꯂꯦꯖ ꯂꯦꯚꯦꯜ ꯑꯦꯟꯇꯔꯄ꯭ꯔꯦꯅꯔ, VLEꯁꯤꯡꯁꯨ ꯁꯔꯨꯛ ꯌꯥꯈꯤ꯫ ꯌꯨꯊ ꯑꯦꯊꯂꯦꯇꯤꯛ ꯁ꯭ꯇꯦꯠ ꯌꯨꯅꯤꯌꯟ ꯕ꯭ꯔꯍꯃꯄꯨꯔ ꯕꯦꯒꯕꯇꯤ ꯂꯩꯀꯥꯏꯅ 10 ꯕꯦꯗꯦꯗ ꯍꯣꯃꯤꯑꯣꯄꯦꯊꯤꯛ ꯍꯣꯁꯄꯤꯇꯥꯜ ꯁꯤꯡꯖꯃꯩꯒ ꯈꯨꯠꯁꯝꯅꯔꯒ ꯅꯣꯡꯃꯒꯤ ꯑꯣꯏꯕ ꯐ꯭ꯔꯤ ꯑꯥꯌꯨꯁ ꯃꯦꯗꯤꯀꯦꯜ ꯍꯦꯜꯊ ꯀꯦꯝꯞ ꯑꯃ ꯉꯁꯤ ꯌꯥꯁꯨ ꯒ꯭ꯔꯥꯎꯟꯗ ꯄꯥꯡꯊꯣꯛꯈ꯭ꯔꯦ꯫ ꯊꯧꯔꯝ ꯑꯗꯨꯗ ꯌꯥꯏꯁ꯭ꯀꯨꯜ ACꯒꯤ MLA TH ꯁꯇ꯭ꯌꯕ꯭ꯔꯇ ꯑꯃꯗꯤ ꯑꯥꯌꯨꯁ ꯃꯅꯤꯄꯨꯔꯒꯤ ꯗꯤꯔꯦꯛꯇꯔ ꯗꯣꯛꯇꯔ A ꯒꯨꯅꯦꯁ꯭ꯋꯔ ꯁꯔꯃ ꯑꯅꯤꯅ ꯃꯊꯪꯁꯤꯠꯅ ꯑꯊꯣꯏꯕ ꯃꯤꯊꯨꯡ ꯑꯃꯗꯤ ꯊꯧꯔꯝ ꯃꯄꯨ, ꯑꯥꯌꯨꯁꯀꯤ ꯃꯦꯗꯤꯀꯦꯜ ꯑꯣꯐꯤꯁꯔ ꯗꯣꯛꯇꯔ ꯃꯦꯃꯥ, IMCꯒꯤ ꯋꯥꯔꯗ ꯅꯝꯕꯔ 18ꯒꯤ ꯀꯣꯔꯄꯣꯔꯦꯇꯔ L ꯏꯅꯨꯡꯉꯥꯟꯕꯤ ꯑꯃꯗꯤ ꯌꯥꯁꯨꯒꯤ ꯄ꯭ꯔꯁꯤꯗꯦꯟꯠ IB ꯈꯨꯃꯟꯆꯥꯅ ꯑꯈꯟꯅꯕ ꯃꯤꯊꯨꯡꯁꯤꯡ ꯑꯣꯏꯈꯤ꯫ ꯑꯊꯣꯏꯕ ꯃꯤꯊꯨꯡꯒꯤ ꯋꯥꯔꯣꯜ ꯄꯤꯔꯗꯨꯅ MLA TH ꯁꯇ꯭ꯌꯕ꯭ꯔꯇꯅ ꯀ꯭ꯂꯕꯁꯤꯡꯅ ꯃꯦꯗꯤꯀꯦꯜ ꯀꯦꯝꯞꯇ ꯅꯠꯇꯅ ꯑꯇꯣꯞꯄ ꯑꯦꯛꯇꯤꯚꯤꯇꯤꯁꯁꯤꯡꯗꯁꯨ ꯊꯕꯛ ꯄꯥꯏꯈꯠꯍꯟꯅꯤꯡꯏ꯫ ꯑꯁꯤꯒꯨꯝꯕ ꯑꯐꯕ ꯊꯕꯛꯁꯤꯡꯗ ꯃꯤꯌꯥꯝꯒꯤ ꯄꯥꯔꯇꯤꯁꯤꯄꯦꯁꯟ ꯆꯪꯏ ꯍꯥꯏꯈꯤ꯫ ꯁꯕꯀꯥ ꯌꯣꯖꯅꯥ ꯁꯕꯀꯥ ꯋꯤꯀꯥꯁ ꯍꯥꯏꯕ ꯍꯤꯔꯝꯗ ꯃꯤꯌꯥꯝꯒ ꯋꯥꯈꯜ ꯇꯥꯃꯤꯟꯅꯕꯒꯤ ꯊꯧꯔꯝ ꯑꯃ ꯉꯔꯥꯡ ꯋꯥꯡꯖꯤꯡ ꯇꯦꯟꯊꯥ CD ꯕ꯭ꯂꯣꯛꯀꯤ ꯃꯅꯨꯡ ꯆꯟꯅ ꯂꯩꯕ ꯍꯩꯔꯣꯛ ꯄꯥꯔꯠ 2 ꯒ꯭ꯔꯥꯝ ꯄꯟꯆꯥꯌꯠꯅ ꯁꯤꯟꯗꯨꯅ ꯍꯩꯔꯣꯛ ꯄꯥꯔꯠ 2 ꯕꯥꯃꯣꯟ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯃꯅꯤꯄꯨꯔ ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯠ ꯃꯉꯥꯒꯤ ꯃꯤꯑꯣꯏꯁꯤꯡꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯍꯩꯔꯣꯛ ꯒ꯭ꯔꯥꯝ ꯄꯟꯆꯥꯌꯠꯀꯤ ꯄ꯭ꯔꯙꯥꯟ TS ꯚꯥꯅꯨꯄꯇꯤ, ꯎꯄ ꯄ꯭ꯔꯙꯥꯟ TS ꯁꯨꯕꯙꯅꯤ ꯑꯃꯗꯤ ꯄꯟꯆꯥꯌꯠ ꯑꯁꯤꯒꯤ BDO N ꯕ꯭ꯔꯖꯃꯣꯍꯟꯅ ꯊꯧꯔꯝ ꯃꯄꯨꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯑꯦꯁꯤꯁꯇꯦꯟꯠ ꯍꯣꯔꯇꯤꯀꯜꯆꯔ ꯏꯟꯁꯄꯦꯛꯇꯔ ꯊꯧꯕꯥꯜ RK Nanda, CMO Thoubal Okram Victoria, veterinary AEO joint director Thoubal N Chandramani, district social welfare officer Thoubal P ꯁꯥꯟꯇꯤ ꯂꯩꯃ ꯑꯃꯗꯤ ꯑꯦꯒ꯭ꯔꯤꯀꯜꯆꯔ ꯑꯣꯐꯤꯁꯥꯔ ꯊꯧꯕꯥꯜ ꯅꯤꯂꯆꯟꯗ꯭ꯔꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯗꯨꯅ ꯃꯁꯥ ꯃꯁꯥꯒꯤ ꯗꯤꯄꯥꯔꯠꯃꯦꯟꯠꯁꯤꯡꯅ ꯃꯤꯌꯥꯝꯗ ꯄꯤꯔꯤꯕ ꯀꯥꯟꯅꯕꯁꯤꯡꯒꯤ ꯃꯇꯥꯡꯗ ꯋꯥ ꯉꯥꯡꯈꯤ꯫ All Manipur Women Voluntary Association, ꯑꯃꯋꯣꯚꯥ ꯂꯤꯡꯈꯠꯈꯤꯕ ꯆꯍꯤ 29 ꯁꯨꯔꯛꯄꯒꯤ ꯀꯨꯝꯑꯣꯟ ꯄꯥꯂꯟ ꯊꯧꯔꯝ ꯉꯁꯤ ꯃꯍꯥꯔꯥꯖ ꯆꯟꯗ꯭ꯔꯀꯤꯔꯇꯤ ꯍꯣꯜ ꯄꯦꯂꯦꯁ ꯀꯝꯄꯥꯎꯟꯗ ꯄꯥꯡꯊꯣꯛꯈ꯭ꯔꯦ꯫ ꯊꯧꯔꯝ ꯑꯗꯨꯗ ꯑꯥꯏꯗꯦꯜ ꯒꯔꯜꯁ ꯀꯣꯂꯦꯖꯀꯤ ꯄ꯭ꯔꯤꯟꯁꯤꯄꯥꯜ ꯗꯣꯛꯇꯔ TH ꯕꯤꯅꯥꯔꯥꯅꯤꯅ ꯑꯊꯣꯏꯕ ꯃꯤꯊꯨꯡ, ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯁꯤꯗꯦꯟꯠ L ꯃꯦꯝꯆꯧꯕꯤꯅ ꯑꯈꯟꯅꯕ ꯃꯤꯊꯨꯡ ꯑꯃꯗꯤ ꯑꯃꯋꯣꯚꯥꯒꯤ ꯄ꯭ꯔꯁꯤꯗꯦꯟꯠ Y ꯀꯨꯟꯖꯔꯥꯅꯤꯅ ꯊꯧꯔꯝ ꯃꯄꯨ ꯑꯣꯏꯈꯤ꯫ ꯉꯁꯤꯒꯤ ꯊꯧꯔꯝꯒꯤ ꯃꯅꯨꯡ ꯆꯟꯅ ꯁꯤꯅꯥꯏꯐꯝ ꯀꯔꯥꯝꯕꯤ ꯍꯥꯏꯕ ꯑꯣꯗꯤꯑꯣ ꯀꯦꯁꯦꯠ ꯑꯃꯁꯨ ꯐꯣꯡꯈꯤ ꯑꯃꯗꯤ ꯂꯤꯛꯂꯥꯡ ꯄꯔꯦꯡ ꯍꯥꯏꯅ ꯃꯤꯡꯊꯣꯟꯕ ꯏꯁꯩ ꯅꯣꯡꯃꯥꯏꯒꯤ ꯊꯧꯔꯝꯁꯨ ꯄꯥꯡꯊꯣꯛꯈꯤ꯫ ꯂꯩꯈꯤꯗ꯭ꯔꯕ ꯁꯛꯅꯥꯏꯔꯕ ꯄꯥꯎꯃꯤ ꯈꯦꯂꯦꯟ ꯊꯣꯛꯆꯣꯝ ꯇ꯭ꯔꯁꯠꯀꯤ ꯁꯦꯀ꯭ꯔꯦꯇꯔꯤꯅ ꯊꯥꯗꯣꯔꯛꯄ ꯆꯦꯔꯣꯜꯗ ꯇ꯭ꯔꯁꯠ ꯑꯁꯤꯅ ꯁꯤꯟꯗꯨꯅ ꯑꯍꯥꯟꯕ ꯈꯦꯂꯦꯟ ꯊꯣꯛꯆꯣꯝ ꯅꯤꯡꯁꯤꯡ ꯊꯧꯔꯝ ꯊꯥ ꯑꯁꯤꯒꯤ 27ꯇ ꯄꯥꯡꯊꯣꯛꯀꯗꯧꯔꯤ꯫ ꯅꯨꯃꯤꯠ ꯑꯁꯤ ꯈꯦꯂꯦꯟ ꯊꯣꯛꯆꯣꯝ ꯃꯦꯗꯤꯌꯥ ꯐꯦꯂꯣꯁꯤꯞ ꯄ꯭ꯔꯣꯒ꯭ꯔꯥꯝ 2018 ꯂꯩꯈꯤꯗ꯭ꯔꯕ ꯖꯔꯅꯦꯂꯤꯁꯠ ꯑꯁꯤꯒꯤ ꯃꯄꯣꯛ ꯀꯨꯝꯑꯣꯟꯒ ꯂꯣꯏꯅꯅ ꯍꯧꯗꯣꯛꯀꯅꯤ ꯍꯥꯏꯅꯁꯨ ꯇ꯭ꯔꯁꯠꯀꯤ ꯆꯦꯔꯣꯜꯗ ꯍꯥꯏꯔꯤ꯫ ꯈꯦꯂꯦꯟ ꯊꯣꯛꯆꯣꯝ ꯆꯍꯤ ꯑꯁꯤꯒꯤ ꯑꯦꯄ꯭ꯔꯤꯜ 1ꯗ ꯂꯩꯈꯤꯗꯕꯅꯤ꯫ ꯈꯦꯂꯦꯟ ꯊꯣꯛꯆꯣꯝꯕꯨ ꯅꯤꯡꯁꯤꯡꯗꯨꯅ ꯃꯍꯥꯛꯀꯤ 61ꯁꯨꯕ ꯑꯣꯕꯖꯥꯔꯕꯦꯁꯟ ꯑꯁꯤ ꯄꯥꯡꯊꯣꯛꯀꯗꯕꯅꯤ ꯍꯥꯏꯔꯤ꯫ ꯏꯇꯤꯍꯥꯁꯀ ꯁꯥꯒꯣꯟꯅꯗꯨꯅ ꯂꯥꯛꯂꯕ ꯏꯊꯩ ꯂꯧꯈꯣꯡ ꯐꯥꯠꯄꯒꯤ ꯊꯧꯔꯝ ꯉꯁꯤ ꯃꯦꯔꯥꯒꯤ ꯄꯨꯔꯅꯤꯃꯥ ꯅꯨꯃꯤꯠꯇ ꯄꯥꯡꯊꯣꯛꯈ꯭ꯔꯦ꯫ ꯁꯦꯛꯃꯥꯏ ꯇꯨꯔꯦꯜꯒꯤ ꯏꯆꯦꯜꯗꯒꯤ ꯄꯜ ꯁꯥꯗꯨꯅ ꯏꯁꯤꯡ ꯊꯩꯔꯛꯇꯨꯅ ꯂꯝꯂꯥꯏ ꯆꯤꯡꯖꯤꯟꯗꯒꯤ ꯀꯛꯆꯤꯡ ꯇꯝꯂꯛꯂꯤꯕ ꯏꯊꯩ ꯂꯧꯈꯣꯡ ꯏꯊꯩ ꯃꯔꯨ ꯑꯁꯤꯒꯤ ꯏꯊꯩ ꯐꯥꯠꯄꯒꯤ ꯊꯧꯔꯝ ꯑꯁꯤ ꯉꯁꯤ ꯑꯌꯨꯛ ꯄꯨꯡ 6ꯇꯒꯤ ꯄꯥꯡꯊꯣꯛꯄ ꯍꯧꯈꯤ꯫ ꯊꯧꯔꯝ ꯑꯗꯨꯗ ꯂꯝꯗꯝ ꯑꯁꯣꯝꯒꯤ ꯃꯤꯌꯥꯝ, ꯏꯃꯥ ꯏꯕꯦꯜꯁꯤꯡꯁꯨ ꯁꯔꯨꯛ ꯌꯥꯈꯤ꯫ ꯑꯦꯛꯁ ꯁꯔꯚꯤꯁꯃꯦꯟ ꯗꯤꯕꯂꯞꯃꯦꯟ ꯑꯣꯔꯒꯅꯥꯏꯖꯦꯁꯟ ꯀꯛꯆꯤꯡꯅ ꯅꯥꯎꯔꯦꯝ ꯒꯧꯔꯣ ꯁꯤꯡ ꯀꯛꯆꯤꯡ ꯃꯈꯥ ꯂꯩꯀꯥꯏ ꯏꯔꯥꯕꯣꯠ ꯄꯔꯦꯡꯗ ꯂꯩꯕꯤꯔꯝꯕ ꯑꯦꯛꯁ ꯁꯔꯚꯤꯁꯃꯦꯟ ꯑꯁꯤꯅ ꯍꯧꯈꯤꯕ ꯇꯥꯡ 22ꯗ ꯂꯩꯈꯤꯗꯕꯗ ꯑꯣꯔꯒꯅꯥꯏꯖꯦꯁꯟ ꯑꯁꯤꯒꯤ ꯊꯧꯃꯤꯁꯤꯡꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈ꯭ꯔꯦ꯫ ꯂꯣꯏꯅꯅ ꯂꯩꯈꯤꯗ꯭ꯔꯕꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯔꯨꯅꯕꯒꯤꯗꯃꯛ ꯊꯧꯅꯤꯖꯈꯤ꯫ ꯑꯣꯔꯒꯅꯥꯏꯖꯦꯁꯟ ꯑꯁꯤꯅ ꯒꯧꯔꯣꯅ ꯂꯩꯈꯤꯗꯕꯗ ꯄꯨꯍꯧꯔꯤꯕ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ ꯍꯥꯏꯅ ꯐꯣꯡꯗꯣꯔꯛꯂꯤ꯫ ꯖꯝꯃꯨ ꯑꯦꯟ ꯀꯥꯁꯃꯤꯔꯒꯤ ꯑꯅꯟꯇꯅꯥꯒꯇ ꯍꯥꯟꯅ ꯔꯤꯁꯔꯆ ꯁ꯭ꯀꯣꯂꯔ ꯑꯣꯏꯔꯝꯕ ꯃꯤꯑꯣꯏ ꯑꯃ ꯀꯥꯞꯅꯕꯒꯤ ꯊꯧꯗꯣꯛꯇ ꯁꯤꯔꯦ ꯍꯥꯏꯕꯒꯤ ꯄꯥꯎ ꯇꯥꯕꯗꯒꯤ ꯃꯤꯌꯥꯝꯒ ꯁꯦꯀ꯭ꯌꯨꯔꯤꯇꯤ ꯐꯣꯔꯁꯁꯤꯡꯒ ꯈꯨꯠ ꯊꯣꯛꯅꯈ꯭ꯔꯦ꯫ ꯖꯥꯃꯤꯌꯥ ꯃꯤꯂꯤꯌꯥ ꯌꯨꯅꯤꯚꯔꯁꯤꯇꯤꯗ ꯔꯤꯁꯔꯆ ꯁ꯭ꯀꯣꯂꯔ ꯑꯣꯏꯔꯝꯕ ꯁꯕꯖꯥꯗ ꯁꯣꯐꯤꯅ ꯆꯍꯤ 2ꯒꯤ ꯃꯃꯥꯡꯗ ꯃꯍꯥꯛꯀꯤ ꯀꯣꯔꯁ ꯊꯥꯗꯣꯛꯈꯤ꯫ ꯉꯁꯤ ꯑꯉꯟꯕꯗ ꯃꯍꯥꯛꯀꯤ ꯈꯣꯡꯕꯨ ꯑꯁꯤꯐ ꯑꯍꯃꯗꯀ ꯂꯣꯏꯅꯅ ꯅꯧꯒꯥꯝꯗ ꯍꯥꯠꯈꯤꯕꯅꯤ꯫ ꯁꯤꯇꯤ ꯑꯗꯨꯗ ꯈꯨꯗꯛꯇ ꯍꯤꯡꯁꯥ ꯊꯣꯛꯈꯤ꯫ ꯁꯦꯀ꯭ꯌꯨꯔꯤꯇꯤ ꯐꯣꯔꯁꯁꯤꯡꯒ ꯃꯤꯌꯥꯝꯅ ꯅꯨꯡꯅ ꯂꯥꯟꯗꯥꯈꯤ꯫ ꯁ꯭ꯔꯤꯅꯒꯔ ꯗꯤꯁꯇ꯭ꯔꯤꯛꯇ ꯂꯩꯕ ꯁ꯭ꯀꯨꯜ ꯑꯃꯁꯨꯡ ꯀꯣꯂꯦꯖꯁꯤꯡ ꯅꯝꯗꯨꯅ ꯊꯣꯡ ꯂꯣꯜꯍꯟꯈꯤ꯫ ꯑꯅꯟꯇꯅꯥꯒꯀꯤ ꯁꯪꯒꯝ ꯑꯦꯔꯤꯌꯥꯗꯁꯨ ꯍꯤꯡꯁꯥꯒꯤ ꯊꯧꯗꯣꯛ ꯊꯣꯛꯈꯤ꯫ ꯁꯕꯖꯥꯗ ꯁꯣꯐꯤ ꯍꯥꯏꯔꯤꯕ ꯃꯤꯑꯣꯏ ꯑꯁꯤ ꯁꯤꯚꯤꯜ ꯁꯥꯔꯚꯤꯁꯀꯤ ꯁꯦꯝ ꯁꯥꯔꯤꯕ ꯃꯤꯑꯣꯏꯅꯤ ꯍꯥꯏꯔꯤ꯫ ꯃꯍꯥꯛ ꯈ꯭ꯔꯤꯁꯇ ꯀꯨꯝ 2016ꯇ ꯇꯦꯔꯣꯔꯤꯁꯇ ꯌꯥꯎꯈꯤꯕꯅꯤ꯫ ꯂꯣ ꯑꯦꯟ ꯑꯣꯔꯗꯔ ꯃꯦꯟꯇꯦꯟ ꯇꯧꯅꯕ ꯑꯦꯗꯃꯤꯅꯤꯁꯇ꯭ꯔꯦꯁꯟꯅ ꯃꯁꯤꯡ ꯌꯥꯝꯂꯕ ꯁꯦꯀ꯭ꯌꯨꯔꯤꯇꯤ ꯐꯣꯔꯁꯀꯤ ꯃꯤꯑꯣꯏꯁꯤꯡ ꯃꯐꯝ ꯑꯗꯨꯗ ꯊꯝꯈ꯭ꯔꯦ꯫ ꯀꯨꯜꯒꯥꯝ ꯇꯥꯕ ꯂꯝꯕꯤ ꯄꯨꯝꯅꯃꯛ ꯊꯤꯡꯖꯤꯟꯈ꯭ꯔꯦ ꯍꯥꯏꯔꯤ꯫ ꯀꯪꯒ꯭ꯔꯦꯁ ꯄ꯭ꯔꯁꯤꯗꯦꯟꯠ ꯔꯥꯍꯨꯜ ꯒꯥꯟꯙꯤꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯐꯖꯅ ꯁꯤꯙꯈ꯭ꯔꯦ꯫ ꯂꯩꯕꯥꯛ ꯑꯁꯤꯒꯤ ꯆꯧꯀꯤꯗꯥꯔ ꯑꯣꯏꯒꯅꯤ ꯍꯥꯏꯈꯤꯕ ꯃꯁꯥꯃꯛꯅ ꯍꯨꯔꯥꯟꯕꯒꯤ ꯊꯕꯛ ꯇꯧꯔꯤ ꯍꯥꯏꯅ ꯔꯥꯍꯨꯜ ꯒꯥꯟꯙꯤꯅ PM ꯃꯣꯗꯤꯕꯨ ꯀꯔꯦꯝꯅꯈꯤ꯫ ꯔꯥꯖꯁꯊꯥꯟꯒꯤ ꯖꯜꯋꯥꯔꯗ ꯄꯥꯡꯊꯣꯛꯄ ꯃꯤꯌꯥꯝꯒꯤ ꯃꯤꯇꯤꯡ ꯑꯃꯗ ꯋꯥ ꯉꯥꯡꯕꯗ ꯀꯪꯒ꯭ꯔꯦꯁ ꯄ꯭ꯔꯁꯤꯗꯦꯟꯠ ꯔꯥꯍꯨꯜ ꯒꯥꯟꯙꯤꯅ ꯍꯥꯏꯈꯤ, ꯃꯦꯍꯨꯜ ꯆꯣꯛꯁꯤꯒꯤ ꯁꯦꯟꯐꯝ ꯕꯦꯡꯛꯇ ꯊꯝꯂꯤꯕ ꯑꯗꯨ ꯑꯔꯨꯟ ꯖꯦꯠꯂꯤꯒꯤ ꯃꯆꯥꯅꯨꯄꯤꯒꯤ ꯑꯦꯀꯥꯎꯟꯗꯅꯤ꯫ ꯂꯧꯃꯤꯁꯤꯡꯅ ꯂꯧꯈꯤꯕ ꯂꯣꯟꯒꯤ ꯁꯦꯟꯐꯝꯗꯒꯤ ꯄꯩꯁꯥ ꯑꯃ ꯐꯥꯎꯕ ꯀꯣꯛꯄꯤꯕꯒꯤ ꯊꯕꯛ ꯄ꯭ꯔꯥꯏꯝ ꯃꯤꯅꯤꯁꯇꯔꯅ ꯇꯧꯗ꯭ꯔꯤ꯫ ꯑꯗꯨꯕꯨ ꯂꯩꯕꯥꯛ ꯑꯁꯤꯒꯤ ꯇꯣꯞ ꯕꯤꯖꯤꯅꯦꯁꯃꯦꯟ 15ꯒꯤ ꯂꯟꯗꯣꯟꯗꯤ ꯀꯣꯛꯄꯤꯔꯤ꯫ ꯂꯧꯃꯤꯁꯤꯡꯗꯤ ꯂꯟꯗꯣꯟ ꯁꯤꯡꯕ ꯉꯝꯗꯕꯁꯤꯡꯅꯤ ꯍꯥꯏꯔꯤ, ꯑꯗꯨꯒ ꯑꯆꯧꯕ ꯀꯔꯕꯥꯔꯋꯥꯂꯥꯁꯤꯡꯗꯅ ꯑꯉꯥꯡꯕ ꯐꯤꯔꯥꯡꯖꯤ ꯊꯥꯗꯨꯅ ꯏꯀꯥꯏ ꯈꯨꯝꯅꯕ ꯎꯠꯄꯤꯕꯒ ꯂꯣꯏꯅꯅ ꯀꯔꯝꯅ ꯃꯇꯦꯡ ꯄꯥꯡꯖꯒꯗꯒꯦ ꯍꯥꯏꯅ ꯍꯪꯂꯤ ꯍꯥꯏꯕ ꯋꯥꯐꯝ ꯔꯥꯍꯨꯜ ꯒꯥꯟꯙꯤꯅ ꯄꯟꯈꯤ꯫ ꯃꯥꯅ ꯃꯈꯥ ꯇꯥꯅ ꯍꯥꯏꯈꯤꯕꯗ, ꯂꯂꯤꯠ ꯃꯣꯗꯤ ꯂꯟꯗꯟꯗ ꯐꯝꯂꯤ, ꯑꯗꯨꯕꯨ ꯃꯍꯥꯛꯅ ꯂꯨꯄꯥ ꯀ꯭ꯔꯣꯔ ꯀꯌꯥ ꯅꯈꯣꯏꯒꯤ ꯆꯤꯐ ꯃꯤꯅꯤꯁꯇꯔꯒꯤ ꯃꯆꯥꯅꯤꯄꯥꯗ ꯊꯥꯔꯛꯂꯤ꯫ ꯕꯤꯖꯌ ꯃꯥꯂꯤꯌꯥꯅ ꯂꯩꯕꯥꯛ ꯑꯁꯤꯗꯒꯤ ꯆꯠꯊꯣꯛꯈꯤꯗ꯭ꯔꯤꯉꯩꯗ ꯐꯥꯏꯅꯥꯟꯁ ꯃꯤꯅꯤꯁꯇꯔ ꯑꯔꯨꯟ ꯖꯦꯠꯂꯤꯒ ꯎꯅꯔꯝꯈꯤ꯫ ꯔꯥꯐꯦꯜ ꯗꯤꯜꯒꯤ ꯃꯇꯥꯡꯗ ꯋꯥꯍꯪ ꯍꯪꯂꯨꯕꯗꯒꯤ CBIꯒꯤ ꯗꯤꯔꯦꯛꯇꯔ ꯑꯂꯣꯛ ꯕꯔꯃꯥ ꯂꯧꯊꯣꯛꯈꯤꯕꯅꯤ ꯍꯥꯏꯅ PM ꯃꯣꯗꯤꯕꯨ ꯐꯖꯅ ꯁꯤꯊꯈꯤ꯫ ꯑꯃꯔꯣꯝꯗ, ꯔꯥꯍꯨꯜ ꯒꯥꯟꯙꯤꯅ ꯃꯔꯥꯜ ꯁꯤꯔꯛꯂꯤꯕꯁꯤꯡ ꯑꯗꯨ ꯌꯨꯝꯐꯝ ꯌꯥꯎꯗꯕ ꯑꯔꯥꯟꯕ ꯋꯥꯐꯝꯁꯤꯡꯅꯤ ꯍꯥꯏꯅ ꯑꯔꯨꯟ ꯖꯦꯠꯂꯤꯅ ꯍꯥꯏꯈꯤ꯫ ꯁꯥꯟꯅꯕꯒꯤ ꯄꯥꯎꯗ, ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯀꯛꯆꯤꯡꯅ ꯁꯤꯟꯗꯨꯅ ꯄꯥꯡꯊꯣꯛꯂꯤꯕ 16 KSS Kishore Kumar Memorial First Division Football League 2018ꯒꯤ ꯉꯁꯤ ꯑꯦꯁꯣꯁꯤꯌꯦꯁꯟ ꯑꯁꯤꯒꯤ ꯄ꯭ꯂꯦꯒ꯭ꯔꯥꯎꯟꯗ ꯁꯥꯟꯅꯈꯤꯕ ꯃꯦꯆ ꯑꯅꯤꯒꯤ ꯑꯍꯥꯟꯕ ꯔꯥꯎꯟꯗ FC ꯂꯝꯖꯥꯎꯅ PYC ꯀꯩꯔꯛꯄꯨ ꯄꯥꯟꯖꯜ 7-2ꯗ ꯃꯥꯏꯊꯤꯕ ꯄꯤꯈ꯭ꯔꯦ꯫ ꯃꯦꯆ ꯑꯁꯤꯒꯤ ꯑꯍꯥꯟꯕ ꯄꯥꯟꯖꯜ ꯑꯅꯤ ꯑꯗꯨ PYCꯒꯤ Y ꯔꯣꯅꯦꯜꯅ ꯃꯦꯆ ꯍꯧꯔꯛꯄꯒꯤ ꯃꯤꯅꯤꯠ 8 ꯑꯃꯗꯤ A ꯁꯅꯥꯊꯣꯏꯅ ꯃꯤꯅꯤꯠ 19ꯗ ꯆꯟꯈꯤ꯫ ꯃꯥꯏ ꯄꯥꯛꯈ꯭ꯔꯕ ꯇꯤꯝ FC ꯂꯝꯖꯥꯎꯒꯤ ꯄꯥꯟꯖꯜꯁꯤꯡ ꯑꯗꯨꯅ L ꯀꯤꯁꯟꯅ ꯃꯤꯅꯤꯠ 23 ꯑꯃꯗꯤ 57, M ꯁꯅꯥꯌꯥꯏꯃꯅ ꯃꯤꯅꯤꯠ 27, ꯗꯤꯅꯦꯁꯅ ꯃꯤꯅꯤꯠ 32, ꯕꯣꯔꯤꯁꯅ ꯃꯤꯅꯤꯠ 50, ꯗꯤꯂꯤꯞ ꯀꯨꯃꯥꯔꯅ ꯃꯤꯅꯤꯠ 59 ꯑꯃꯗꯤ ꯑꯦꯗꯤꯁꯅ ꯃꯤꯅꯤꯠ 60ꯗ ꯆꯟꯈꯤꯕꯅꯤ꯫ ꯉꯁꯤꯒꯤ ꯑꯅꯤꯁꯨꯕ ꯔꯥꯎꯟꯒꯤ ꯃꯦꯆꯇꯅ KMSWC ꯀꯩꯔꯛꯅ DYA ꯑꯦꯂꯥꯡ ꯈꯥꯡꯄꯣꯛꯄꯤꯕꯨ ꯄꯥꯟꯖꯜ 3-2ꯗ ꯊꯣꯏꯈꯤ꯫ KMSWCꯒꯤ ꯄꯥꯟꯖꯜ ꯑꯍꯨꯝ ꯑꯗꯨ ꯅꯨꯁꯔꯠꯅ ꯃꯤꯅꯤꯠ 2 ꯑꯃꯗꯤ 20, MD ꯕꯤꯔꯦꯟꯅ ꯃꯤꯅꯤꯠ 20 ꯆꯠꯄꯗ ꯆꯟꯈꯤ, ꯑꯗꯨꯒ DYAꯒꯤ ꯄꯥꯟꯖꯜꯁꯤꯡ ꯑꯗꯨꯅ TH ꯅꯦꯇ꯭ꯔꯖꯤꯠꯅ ꯃꯤꯅꯤꯠ 19 ꯑꯃꯗꯤ W ꯁꯗꯥꯅꯟꯗꯅ ꯃꯤꯅꯤꯠ 57 ꯆꯠꯄꯗ ꯆꯟꯈꯤꯕꯅꯤ꯫ ꯊꯥ ꯑꯁꯤꯒꯤ ꯑꯣꯛꯇꯣꯕꯔ ꯇꯥꯡ 3, 2018ꯗꯒꯤ ꯍꯧꯗꯨꯅ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯄ꯭ꯂꯦꯒ꯭ꯔꯥꯎꯟꯗ ꯇꯤꯝ ꯅꯤꯄꯥꯟꯅ ꯁꯔꯨꯛ ꯌꯥꯗꯨꯅ ꯆꯠꯊꯔꯛꯂꯤꯕ ꯅꯤꯄꯥꯟꯁꯨꯕ ꯃꯖꯔꯨꯟ ꯕꯤꯕꯤ ꯃꯦꯃꯣꯔꯤꯌꯦꯜ ꯐꯨꯠꯕꯣꯜ ꯇꯣꯔꯅꯥꯃꯦꯟꯠ 2018ꯒꯤ ꯁꯨꯄꯔ ꯂꯤꯒ ꯔꯥꯎꯟ ꯃꯦꯆꯀꯤ ꯐꯥꯔꯁ ꯃꯦꯆ NLC ꯎꯆꯥꯊꯣꯜꯅ RYC ꯔꯪꯒ꯭ꯔꯖꯥꯡꯕꯨ goal 5-3ꯗ ꯃꯥꯏꯊꯤꯕ ꯄꯤꯈ꯭ꯔꯦ꯫ ꯑꯗꯨꯒ ꯑꯅꯤꯁꯨꯕ ꯃꯦꯆꯇ ꯃꯤꯔꯄꯨꯔ FC ꯇꯤꯝꯒ ꯃꯣꯀꯥꯝꯂꯨꯡ FCꯒ ꯁꯥꯟꯅꯒꯗꯕꯗ ꯃꯣꯀꯥꯝꯂꯨꯡ FC ꯇꯤꯝꯒꯤ ꯁꯥꯟꯅꯔꯣꯏ ꯂꯥꯛꯇꯕꯗꯒꯤ ꯃꯤꯔꯄꯨꯔ FCꯗ ꯋꯥꯛ ꯑꯣꯚꯔ ꯄꯤꯈ꯭ꯔꯦ꯫ ꯂꯥꯛꯂꯤꯕ ꯇꯥꯡ 29, 2018ꯗ ꯁꯨꯄꯔ ꯂꯤꯒ ꯔꯥꯎꯟꯒꯤ ꯃꯔꯤꯁꯨꯕ ꯃꯦꯆꯇ ꯃꯤꯔꯄꯨꯔ FC ꯇꯤꯝꯒꯤ ꯃꯥꯌꯣꯛꯇ NLC ꯎꯆꯥꯊꯣꯜ ꯇꯤꯝ ꯑꯅꯤꯅ ꯁꯥꯟꯅꯒꯅꯤ꯫ ꯖꯤꯔꯤꯕꯥꯝ ꯗꯤꯁꯇ꯭ꯔꯤꯛꯀꯤ ꯕꯥꯕꯨꯄꯥꯔꯥꯗ ꯂꯩꯕ ꯂꯝꯂꯦꯟ ꯀꯝꯃ꯭ꯌꯨꯅꯤꯇꯤ ꯍꯣꯜ ꯀꯝ ꯀꯥꯡꯁꯪ ꯕꯥꯕꯨꯄꯥꯔꯥꯗ ꯗꯤꯁꯇ꯭ꯔꯤꯛ ꯀꯥꯡ ꯑꯦꯁꯣꯁꯤꯌꯦꯁꯟ ꯖꯤꯔꯤꯕꯥꯝ ꯃꯅꯤꯄꯨꯔꯅ ꯁꯤꯟꯗꯨꯅ ꯇꯤꯝ ꯅꯤꯄꯥꯟꯅ ꯁꯔꯨꯛ ꯌꯥꯗꯨꯅ ꯍꯧꯈꯤꯕ ꯊꯥꯒꯤ ꯇꯥꯡ 23, 2018ꯗꯒꯤ ꯍꯧꯗꯨꯅ ꯆꯠꯊꯔꯛꯂꯤꯕ ꯐꯥꯔꯁ ꯑꯦꯂꯥꯡꯕꯝ ꯄꯨꯔꯅꯤꯃꯥ ꯗꯦꯕꯤ ꯃꯦꯃꯣꯔꯤꯌꯦꯜ ꯋꯨꯃꯦꯟꯁ ꯀꯥꯡ ꯇꯣꯔꯅꯥꯃꯦꯟꯠ 2018ꯒꯤ ꯉꯁꯤ ꯁꯥꯟꯅꯈꯤꯕ ꯀꯥꯡ ꯃꯁꯥꯟꯅꯗ ꯏꯆꯦꯜ ꯀ꯭ꯂꯕ ꯗꯤꯕꯣꯡ ꯇꯤꯝꯅ LEC ꯕꯥꯕꯨꯄꯥꯔꯥ ꯇꯤꯝꯕꯨ ꯄꯥꯟꯖꯜ 12-6ꯇ ꯃꯥꯏꯊꯤꯕ ꯄꯤꯈ꯭ꯔꯦ꯫ ꯍꯌꯦꯡ SAYC ꯁꯣꯔꯣꯛ ꯑꯇꯤꯡꯕꯤꯒꯤ ꯃꯥꯌꯣꯛꯇ ꯁꯅꯥꯃꯍꯤ ꯀꯁꯥꯔ ꯇꯤꯝ ꯑꯅꯤꯅ ꯁꯥꯟꯅꯒꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯊꯝꯖꯔꯤ꯫ First North East Olympic Games 2018 Chief Minister N ꯕꯤꯔꯦꯟꯅ ꯉꯁꯤ ꯍꯧꯗꯣꯛꯈ꯭ꯔꯦ꯫ "Save Loktak Our Life" ꯍꯥꯏꯕ ꯊꯤꯝꯗ ꯂꯣꯛꯇꯥꯛ ꯗꯦꯒꯤ ꯊꯧꯔꯝ ꯄꯥꯡꯊꯣꯛꯈ꯭ꯔꯦ꯫ ꯂꯣꯏꯅꯅ 42ꯁꯨꯕ ꯈꯥ ꯃꯅꯤꯄꯨꯔ ꯗ꯭ꯔꯃꯥ ꯐꯦꯁꯇꯤꯚꯦꯜ ꯉꯁꯤꯗꯒꯤ ꯍꯧꯈ꯭ꯔꯦ꯫ ꯉꯁꯤꯒꯤꯗꯤ ꯏꯃꯦꯖ ꯄꯥꯎꯗꯝ ꯄꯤꯖꯕ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫